ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯑꯩꯈꯣꯏꯅ ꯃꯌꯥꯝꯒꯤꯗꯃꯛꯇꯅꯤ ꯍꯥꯏꯗꯅ ꯃꯅꯤꯄꯨꯔꯤ ꯐꯨꯜ ꯍꯣꯔꯔ ꯁ꯭ꯇꯣꯔꯤ ꯚꯥꯞꯅ ꯁꯥꯖꯤꯟꯗꯨꯅ ꯏꯖꯕ ꯋꯥꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯑꯃꯅ, ꯋꯥꯔꯤ ꯑꯁꯤ ꯀꯅꯥꯒꯨꯝꯕ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯑꯏꯕꯅ ꯚꯥꯞꯅ ꯃꯄꯨꯡ ꯐꯥꯅ ꯁꯥꯒꯠꯆꯗꯨꯅ ꯏꯖꯕ ꯋꯥꯔꯤ ꯑꯃꯈꯛꯅꯤ꯫ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯂꯩꯀꯥꯏꯒꯤ ꯋꯦꯇꯤꯡ ꯁꯦꯗ꯫ ꯅꯨꯃꯤꯗꯥꯡ ꯋꯥꯏꯔꯝꯒꯤ ꯃꯇꯝꯅꯤ꯫ ꯕꯣꯕꯣ ꯑꯃꯗꯤ ꯔꯥꯖ ꯃꯈꯣꯏ ꯑꯅꯤ ꯊꯕꯛ ꯆꯠꯂꯨꯔꯒ ꯍꯜꯂꯛꯄꯅꯤ꯫ ꯔꯥꯖ ꯑꯃꯗꯤ ꯕꯣꯕꯣ, ꯕꯣꯕꯣꯗꯤ ꯅꯨꯄꯤ ꯊꯤꯗ꯭ꯔꯤ, ꯔꯥꯖꯇꯤ ꯅꯨꯄꯤ ꯊꯤꯔꯦ꯫ ꯂꯝꯕꯤꯗ ꯆꯠꯅ ꯆꯠꯅ ꯔꯥꯖꯅ ꯑꯁꯨꯝꯅ ꯍꯥꯏꯔꯛꯏ, "ꯏꯇꯥꯎ, ꯑꯩꯕꯨꯗꯤ ꯎꯆꯤꯟ ꯅꯥꯆꯤꯟꯅ ꯅꯨꯄꯤ ꯊꯤꯍꯧꯔꯦ, ꯅꯪꯗꯤ ꯅꯨꯄꯤ ꯊꯤꯗ꯭ꯔꯤꯕꯅꯤ꯫ ꯑꯗꯨꯅ ꯅꯪꯁꯨ ꯁꯨꯝ ꯎꯅꯕ ꯆꯠꯇꯣꯏ ꯁꯔꯨꯛꯄꯨꯗꯤ ꯊꯤꯕꯅꯗꯤ ꯐꯔꯕꯅꯤ꯫" "ꯐꯕꯨꯗꯤ ꯐꯔꯦ ꯏꯇꯥꯎ, ꯑꯗꯨꯗ ꯅꯨꯄꯤ ꯊꯤꯕꯗ ꯆꯪꯕ ꯃꯄꯣꯠ ꯃꯆꯥꯛ ꯃꯗꯨ ꯂꯩꯇ꯭ꯔꯤ꯫ ꯃꯗꯨꯅꯦ ꯈ꯭ꯋꯥꯏꯗꯒꯤ ꯃꯔꯨ ꯑꯣꯏꯔꯤꯁꯦ꯫ ꯅꯨꯄꯤ ꯊꯤꯗ꯭ꯔꯤꯉꯩ ꯃꯇꯝꯗ ꯁꯨꯕ ꯅꯣꯝꯕ ꯀꯩ ꯀꯩꯅꯣ ꯈꯔ ꯀꯜꯍꯧꯔꯒ, ꯍꯌꯦꯡꯋꯥꯏ ꯅꯨꯄꯤ ꯊꯤꯔꯛꯂꯕ ꯃꯇꯝꯗ ꯄꯩꯁꯥ ꯅꯨꯡꯁꯥ ꯀꯣꯝꯅ ꯁꯤꯖꯤꯟꯅꯅꯕ ꯍꯧꯖꯤꯛꯇꯒꯤ ꯍꯧꯅ ꯄꯩꯁꯥ ꯈꯔ ꯇꯥꯜꯍꯧꯗꯅ ꯍꯌꯦꯡꯋꯥꯏ ꯇꯥꯟꯕ ꯌꯥꯕ ꯅꯠꯇꯦ꯫ ꯇꯁꯦꯡ ꯇꯁꯦꯡꯅ ꯑꯩꯁꯨ ꯄꯩꯁꯥ ꯅꯨꯡꯁꯥꯁꯤ ꯇꯥꯟꯗꯤ ꯇꯥꯟꯅꯤꯡꯉꯤꯕꯅꯤ꯫ ꯅꯪꯗꯤ ꯑꯃꯔꯣꯝꯗ ꯍꯥꯏꯅ ꯍꯥꯏꯅ ꯅꯈꯣꯏꯗꯤ ꯄꯩꯁꯥ ꯅꯨꯡꯁꯥꯁꯨ ꯌꯥꯝꯅ ꯀꯣꯝꯕꯅꯤꯅ ꯅꯪꯕꯨꯗꯤ ꯃꯇꯝ ꯆꯥꯔꯦ꯫ ꯑꯩꯕꯨꯗꯤ ꯃꯇꯝꯕꯨꯗꯤ ꯆꯥꯔꯦ ꯍꯥꯏꯕꯕꯨ ꯑꯗꯨꯗ ꯅꯨꯄꯤ ꯊꯤꯕ ꯌꯥꯕꯒꯤ ꯆꯍꯤ ꯂꯝꯗꯥꯡ ꯑꯁꯤ ꯁꯨꯗꯤ ꯁꯨꯖꯤꯜꯂꯛꯂꯒ ꯌꯥꯗꯤ ꯌꯥꯔꯒꯁꯨ ꯄꯩꯁꯥ ꯅꯨꯡꯁꯥ ꯍꯥꯏꯕ ꯑꯃ ꯂꯩꯕꯅꯤꯅ ꯃꯗꯨꯅꯤ ꯈ꯭ꯋꯥꯏꯗꯒꯤ ꯃꯔꯨ ꯑꯣꯏꯔꯤꯁꯤ ꯏꯇꯥꯎ꯫ ꯄꯩꯁꯥꯁꯤꯁꯨ ꯂꯩꯇꯕꯁꯤꯗ ꯑꯩꯁꯦ ꯚꯥꯞ ꯑꯃ ꯏꯇꯥ ꯇꯥꯗ꯭ꯔꯕꯅꯤ꯫ ꯑꯃꯗꯨꯅꯗꯤ ꯆꯦꯜꯂꯁꯤ ꯆꯦꯜꯂꯁꯤ ꯍꯥꯏꯕ ꯑꯗꯨꯗ ꯆꯦꯟꯕꯗ ꯆꯪꯒꯗꯕ ꯃꯄꯣꯠ ꯃꯆꯥꯛ ꯍꯧꯖꯤꯛꯀꯥꯟꯒꯤ ꯄꯣꯠꯇꯥꯡ ꯆꯩꯗꯥꯡ ꯑꯁꯤꯒ ꯌꯦꯡꯉꯨ ꯏꯇꯥꯎ, ꯈꯜꯂꯒ ꯈꯖꯤꯛꯇꯪ ꯌꯦꯡꯉꯨ꯫" "ꯍꯣꯏꯗ, ꯍꯣꯏꯗ, ꯑꯣꯖꯥꯅ ꯍꯥꯏꯕꯕꯨꯗꯤ ꯆꯨꯝꯕꯨꯗꯤ ꯆꯨꯝꯕ, ꯑꯗꯨꯗ ꯆꯨꯝꯖ ꯇꯥꯖꯔꯒꯁꯨ ꯅꯨꯄꯤ ꯑꯉꯥꯡ ꯊꯤꯕ ꯍꯥꯏꯕ ꯍꯧꯖꯤꯛ ꯅꯪꯅ ꯊꯤꯍꯧꯗꯅ ꯊꯕꯛ ꯊꯣꯛꯑꯕꯗꯤ ꯄꯩꯁꯥ ꯊꯣꯛꯂꯛꯀꯗꯕꯅꯤ ꯏꯇꯥꯎ꯫ ꯍꯧꯖꯤꯛ ꯅꯪꯅ ꯊꯤꯍꯧꯗꯅ ꯍꯌꯦꯡꯋꯥꯏ ꯀꯔꯝꯕ ꯃꯇꯝꯗ ꯅꯨꯄꯤ ꯊꯤꯒꯗꯧꯔꯤꯕꯅꯣ?" "ꯆꯨꯝꯕꯨꯗꯤ ꯆꯨꯝꯃꯤ ꯅꯪꯅ ꯍꯥꯏꯔꯤꯗꯣ, ꯂꯥꯟꯗꯦ ꯍꯥꯏꯕꯗꯤ ꯌꯥꯔꯣꯏ꯫ ꯑꯗꯨꯕꯨ ꯆꯨꯝꯕ ꯃꯔꯛ ꯑꯗꯨꯗ ꯑꯩꯅꯁꯨ ꯍꯥꯏꯔꯤꯕꯁꯤꯁꯨ ꯆꯨꯝꯃꯤ ꯑꯃꯔꯣꯝꯗ꯫ ꯍꯣꯏ, ꯅꯪꯅ ꯍꯥꯏꯔꯤꯗꯨꯁꯨ ꯑꯃꯔꯣꯝꯗꯗꯤ ꯆꯨꯝꯗꯤ ꯆꯨꯝꯃꯤ꯫ ꯑꯗꯨꯗ ꯌꯦꯡꯉꯨ, ꯈꯜꯂꯒ ꯌꯦꯡꯉꯨ" ꯍꯥꯏꯔꯒ ꯑꯅꯤꯗꯣ ꯑꯁꯨꯝ ꯂꯥꯛꯄ ꯃꯇꯝꯗ ꯂꯝꯕꯤꯗ ꯆꯠꯅ ꯆꯠꯅ ꯔꯥꯖꯅ ꯍꯥꯏꯔꯛꯏ, "ꯑꯗꯨ ꯏꯇꯥꯎ, ꯇꯨ, ꯈꯨꯜꯒꯤ ꯂꯩꯔꯤꯕ ꯑꯁꯤꯒꯤ ꯀꯩꯅꯣꯁꯤ, ꯋꯦꯇꯤꯡ ꯁꯦꯠ ꯑꯁꯤ ꯁꯨꯛꯁꯨ ꯌꯥꯝꯅ ꯁꯨꯛꯇ꯭ꯔꯥ? ꯋꯦꯇꯤꯡ ꯁꯦꯠꯅꯤ ꯍꯥꯏꯗꯅ ꯀꯅꯥ ꯀꯅꯥ ꯂꯩꯅꯔꯤꯕꯅꯣ ꯁꯤꯕꯣ? ꯅꯠꯇꯦ, ꯒꯥꯔꯤꯁꯨ ꯑꯃꯠꯇ ꯉꯥꯏꯅꯕ ꯅꯠꯇꯦ꯫ ꯁ꯭ꯋꯥꯏꯁꯤꯗ ꯒꯥꯔꯤꯁꯨ ꯑꯃꯠꯇ ꯉꯥꯏꯅꯗꯦ꯫ ꯃꯐꯝ ꯏꯆꯥ ꯆꯥꯗꯅ ꯍꯦꯛꯇ ꯁꯥꯖꯤꯟꯕꯁꯤꯕꯨ, ꯁꯤꯕꯨ ꯌꯥꯔꯤꯕ ꯊꯕꯛꯂꯕ? ꯑꯩꯈꯣꯏꯒꯤ ꯋꯥꯔꯗꯀꯤ ꯃꯦꯝꯕꯔꯅꯤ ꯍꯥꯏꯗꯅ ꯂꯩꯔꯤꯕꯁꯤꯁꯨ ꯃꯐꯝ ꯃꯔꯥꯡ ꯈꯪꯗꯅ ꯍꯦꯛꯇ ꯑꯁꯤꯒꯨꯝꯕ ꯋꯦꯇꯤꯡ ꯁꯦꯠ ꯑꯁꯤꯕꯨ ꯁꯥꯖꯤꯜꯂꯤꯕꯅꯤ ꯍꯥꯏꯗꯅ ꯇꯧꯔꯤꯕꯁꯤꯁꯨ, ꯃꯁꯤꯁꯨ ꯄꯨꯔꯥ ꯕꯦꯔꯥ ꯑꯃꯅꯤꯀꯣ꯫ ꯐꯔꯦꯁꯦ, ꯋꯦꯇꯤꯡ ꯁꯦꯠ ꯑꯁꯤꯗ ꯍꯥꯟꯅ ꯃꯃꯥꯡꯊꯛꯇꯒꯤ ꯍꯧꯅ ꯀꯅꯥꯒꯨꯝꯕ ꯑꯃꯠꯇꯁꯨ ꯂꯩꯔꯛꯇꯦ, ꯂꯩꯁꯨ ꯂꯩꯇꯦꯀꯣ ꯏꯇꯥꯎ?" "ꯂꯩꯇꯦ꯫" "ꯑꯗꯨꯒ ꯀꯩꯅꯣ ꯁꯤꯒꯤ ꯋꯦꯇꯤꯡ ꯁꯦꯠ ꯑꯁꯤ ꯃꯐꯝ ꯃꯔꯥꯡ ꯏꯆꯥ ꯆꯥꯗꯅ ꯁꯤꯗꯩꯁꯤꯗ ꯑꯗꯨꯝ ꯊꯝꯃꯤꯁꯤꯕꯨ? ꯁꯤꯗꯣꯛꯈꯤꯕꯅ ꯈ꯭ꯋꯥꯏꯗꯒꯤ ꯐꯔꯕꯅꯤꯗ꯫ ꯅꯥꯀꯜ ꯅꯥꯀꯜꯗꯁꯨ ꯀꯩ ꯀꯩꯅꯣ ꯄꯨꯡꯍꯧꯗ ꯍꯧꯖꯤꯜꯂꯒ ꯄꯨꯡꯁꯣꯡꯗ ꯁꯣꯡꯉꯤ꯫ ꯌꯦꯡꯕ ꯃꯇꯝꯗ ꯏꯀꯤ ꯍꯦꯛ ꯀꯤꯔꯗꯅ, ꯅꯨꯡꯊꯤꯜꯒꯤ ꯃꯇꯝꯗ ꯐꯥꯎꯕꯗ ꯁꯣꯝꯒꯤ ꯇꯥꯏꯅꯕ ꯀꯔꯛ ꯋꯥꯄꯜ ꯂꯩꯔꯤꯕ, ꯃꯥꯌꯣꯛꯅꯕꯗ ꯋꯥꯄꯜ ꯂꯩꯔꯤꯁꯤꯁꯨ ꯃꯤ ꯃꯌꯥꯝꯅ ꯀꯤꯔꯦ ꯀꯤꯔꯦ ꯍꯥꯏꯗꯅ ꯑꯗꯨꯃꯛ ꯍꯥꯏꯅꯔꯤꯕꯅꯤ꯫" "ꯑꯦ, ꯀꯩꯒꯤ? ꯑꯩꯗꯤ ꯅꯍꯥꯟ ꯃꯈꯩ ꯑꯗꯨꯃꯛ ꯆꯠꯂꯤꯗꯅ꯫" "ꯑꯦꯔꯥ ꯏꯇꯥꯎ ꯔꯥꯖ, ꯅꯪꯁꯨ ꯈꯪꯒꯟꯈꯤꯗ꯭ꯔꯕ ꯍꯥꯏꯕꯗꯨꯅꯤ꯫ ꯍꯟꯗꯛ ꯃꯔꯛꯁꯦ ꯀꯩꯒꯨꯝꯕ ꯑꯃ ꯏꯇꯧ ꯇꯧꯔꯒ ꯂꯩꯀꯥꯏꯒꯤ ꯃꯤꯑꯣꯏꯁꯤꯡꯅ ꯆꯠꯄ ꯀꯤ ꯀꯤ ꯍꯥꯏꯗꯅ ꯃꯤꯅ ꯍꯥꯏꯅꯔꯤꯕꯁꯤꯡ ꯑꯁꯤ ꯅꯪ ꯚꯥꯞ ꯑꯃꯠꯇ ꯇꯥꯗ꯭ꯔꯕꯣ?" "ꯀꯩ ꯀꯩꯅꯣ ꯈꯔ ꯈꯔ ꯅꯤꯡꯐꯨꯡ ꯅꯤꯡꯐꯨꯡ ꯉꯥꯡꯕꯗꯤ ꯇꯥꯏ, ꯑꯗꯨꯕꯨ ꯀꯔꯤ ꯃꯔꯝꯒꯤꯅꯣ ꯍꯥꯏꯕꯗꯤ ꯑꯩꯁꯨ ꯚꯥꯞ ꯅꯨꯡꯒ ꯑꯃꯠꯇ ꯍꯦꯛ ꯇꯥꯗꯦ꯫" "ꯑꯣ, ꯋꯥꯄꯜ ꯃꯔꯨꯝ ꯑꯁꯣꯝꯁꯤꯗꯒꯤ ꯅꯨꯄꯥ ꯃꯥꯟꯕ ꯑꯃ ꯊꯣꯛꯑꯦ ꯊꯣꯛꯑꯦ ꯍꯥꯏꯗꯅ ꯀꯩ ꯀꯩꯅꯣ ꯈꯔ ꯍꯥꯏꯅꯕꯅꯤ꯫" "ꯑꯦ, ꯑꯗꯨꯒ ꯂꯩꯔꯤꯕ ꯈꯨꯜꯒꯤ ꯈꯨꯠꯁꯥ ꯍꯩꯕ ꯃꯥꯏꯕ ꯃꯥꯏꯕꯤ ꯃꯌꯥꯝ ꯑꯁꯤꯅ ꯀꯩꯗꯧꯔꯤꯕ?" "ꯄꯩꯁꯥꯅꯤꯗꯅ, ꯄꯩꯁꯥꯅꯤ꯫ ꯅꯪꯅ ꯌꯦꯡꯍꯜꯂꯣ ꯍꯥꯏꯔꯒꯁꯨ ꯄꯩꯁꯥꯅꯤ꯫ ꯑꯗꯨꯗ ꯈ꯭ꯋꯥꯏꯗꯒꯤ ꯃꯔꯨ ꯑꯣꯏꯔꯤꯁꯤ ꯌꯦꯡꯕꯤꯌꯨ ꯍꯥꯏꯒꯗꯕ ꯃꯤꯁꯛ ꯑꯗꯨꯅꯤ꯫ ꯀꯅꯥꯝꯇꯅ ꯌꯦꯡꯉꯣ ꯍꯥꯏꯗ꯭ꯔꯒꯕꯨ ꯃꯈꯣꯏꯅ ꯌꯦꯡꯒꯦ ꯌꯦꯡꯒꯦ ꯍꯥꯏꯒꯗ꯭ꯔꯣ? ꯄꯩꯁꯥꯅꯤ ꯄꯩꯁꯥ ꯏꯇꯥꯎ, ꯄꯩꯁꯥ꯫ ꯍꯧꯖꯤꯛꯀꯥꯟꯒꯤ ꯃꯇꯝꯗ ꯄꯩꯁꯥ ꯌꯥꯎꯗ꯭ꯔꯒꯗꯤ ꯊꯕꯛ ꯑꯃꯠꯇ ꯌꯥꯗ꯭ꯔꯕꯅꯤ꯫ ꯁꯦ, ꯅꯨꯄꯤ ꯊꯤꯕ ꯑꯣꯏꯔꯣ, ꯑꯃ ꯑꯃ ꯑꯣꯏꯔꯣ, ꯄꯩꯁꯥꯅꯤ꯫ ꯅꯪꯁꯨ ꯌꯦꯡꯉꯨꯗꯅ, ꯅꯨꯄꯤ ꯊꯤꯕꯗ ꯄꯩꯁꯥ ꯆꯪꯈꯤꯗ꯭ꯔꯣ?" "ꯑꯗꯨꯕꯨꯗꯤ ꯏꯇꯥꯎ, ꯂꯨꯄꯥ ꯂꯥꯈ 5 ꯈꯔ ꯁꯝꯊꯤꯡ ꯆꯪꯈꯤꯕꯅꯤ꯫" "ꯑꯣ, ꯇꯣ, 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 ꯇꯣ꯫ ꯑꯗꯨꯗ ꯑꯩꯅ ꯍꯥꯏꯗ꯭ꯔꯥ, ꯄꯩꯁꯥ ꯌꯥꯎꯗ꯭ꯔꯒꯗꯤ ꯊꯕꯛ ꯑꯃꯠꯇ ꯌꯥꯗꯕꯅꯤ ꯍꯧꯖꯤꯛꯀꯥꯟꯁꯤ꯫ ꯑꯁ, ꯊꯥꯊꯥꯒꯤ ꯊꯕꯛ ꯅꯠꯇꯦꯀꯣ, ꯊꯥꯊꯥꯒꯤ ꯊꯕꯛ ꯅꯠꯇꯦ꯫" "ꯍꯣꯏꯗ, ꯍꯣꯏꯗ, ꯂꯥꯛꯑꯣꯁꯦ, ꯆꯠꯁꯤ ꯂꯥꯛꯑꯣ" ꯍꯥꯏꯗꯅ ꯑꯅꯤꯁꯦ ꯑꯗꯨꯃꯛ ꯂꯥꯛꯄ ꯃꯇꯝꯗ ꯋꯦꯇꯤꯡ ꯁꯦꯗ ꯖꯒꯥꯗꯨ ꯌꯧꯁꯤꯜꯂꯛꯂꯦ꯫ ꯃꯗꯨꯗ ꯔꯥꯖꯅ ꯍꯥꯏꯔꯛꯏ, "ꯏꯇꯥꯎ, ꯋꯦꯇꯤꯡ ꯁꯦꯗ ꯂꯩꯔꯤꯕ ꯖꯒꯥ ꯑꯁꯤꯕꯨ ꯌꯦꯡꯕ ꯃꯇꯝꯗ ꯀꯩꯅꯣ ꯏꯁꯣꯛ ꯁꯣꯛꯄꯒꯨꯝ, ꯅꯪꯅ ꯍꯥꯏꯒꯨꯝꯅꯗꯅ ꯑꯗꯨꯝ ꯏꯁꯣꯛ ꯁꯣꯛꯄꯒꯨꯝ ꯇꯧꯗ꯭ꯔꯣ?" "ꯇꯧꯏ꯫ ꯑꯗꯣ ꯐꯔꯦꯁꯦ, ꯌꯨꯝ ꯌꯧꯅꯕ ꯑꯗꯨꯝ ꯆꯠꯂꯁꯤ, ꯌꯦꯡꯁꯤꯜꯂꯒꯨꯝꯁꯤ" ꯍꯥꯏꯗꯅ ꯄ꯭ꯔꯞ ꯄ꯭ꯔꯞ ꯑꯗꯨꯃꯛ ꯆꯠꯈ꯭ꯔꯦ꯫ ꯃꯗꯨꯗ ꯔꯥꯖꯀꯤ ꯃꯇꯨꯡ ꯑꯣꯏꯔꯞꯅ ꯀꯅꯥꯒꯨꯝꯕ ꯑꯃ ꯂꯥꯛꯄꯒꯨꯝꯅ ꯁꯥꯎꯍꯨꯝ ꯈꯔ ꯐꯪꯏ꯫ ꯔꯥꯖꯅ ꯇꯨꯡ ꯐꯠ ꯂꯩꯊꯣꯛꯇꯨꯅ ꯌꯦꯡꯂꯨꯕꯗ ꯀꯅꯥꯒꯨꯝꯕ ꯑꯃꯠꯇꯁꯨ ꯂꯩꯇꯦ꯫ ꯔꯥꯖꯅ, "ꯏꯁꯥꯗ ꯁꯃꯤꯜ ꯈꯔꯗꯤ ꯐꯪꯉꯤꯁꯦ꯫ ꯊꯣꯛꯏꯕ ꯊꯧꯗꯣꯛꯁꯤꯡ ꯑꯁꯤꯅ ꯃꯤꯅ ꯀꯩ ꯀꯩꯅꯣ ꯈꯔ ꯍꯥꯏꯅꯕꯒ ꯇꯧꯕꯨ ꯇꯧꯔꯤꯖꯥꯠꯂꯥ? ꯊꯥꯗꯤ ꯑꯣꯟꯊꯣꯛꯅ ꯊꯥꯖꯈꯤꯗ꯭ꯔꯦꯗ" ꯍꯥꯏꯗꯅ ꯃꯈꯣꯏꯅꯤꯗꯣ ꯄ꯭ꯔꯞ ꯄ꯭ꯔꯞ ꯆꯪꯈ꯭ꯔꯦ꯫ ꯅꯨꯃꯤꯗꯥꯡꯒꯤ ꯃꯇꯝꯅꯤ꯫ ꯈꯨꯜ ꯂꯩꯀꯥꯏꯒꯤ ꯃꯤꯑꯣꯏ ꯑꯃꯠꯇ ꯋꯦꯇꯤꯡ ꯁꯦꯗꯀꯤ ꯃꯄꯥꯁꯦ ꯂꯥꯜꯂꯒ ꯑꯃꯠꯇ ꯆꯠꯅꯈꯤꯗ꯭ꯔꯦ꯫ ꯂꯩꯀꯥꯏꯒꯤ ꯄꯥꯈꯪ ꯃꯆꯥ ꯑꯅꯤꯈꯛ ꯌꯨ ꯉꯥꯎꯔꯤ ꯉꯥꯎꯔꯤ ꯇꯧꯔꯒ, ꯃꯔꯣꯟ ꯐꯥꯏꯔꯤ ꯐꯥꯏꯔꯤ ꯇꯧꯔꯒ ꯋꯥꯔꯤ ꯋꯥꯇꯥꯏ ꯁꯥꯟꯅꯕ ꯑꯗꯨꯃꯛ ꯂꯥꯛꯏ꯫ "ꯏꯇꯥꯎ, ꯋꯦꯇꯤꯡ ꯁꯦꯗ ꯑꯁꯤꯗ ꯍꯟꯗꯛꯁꯤ ꯀꯩ ꯀꯩꯅꯣ ꯈꯔ ꯇꯧꯏ ꯇꯧꯏꯅ ꯂꯩꯀꯥꯏꯒꯤ ꯃꯤꯑꯣꯏꯁꯤꯡꯅ ꯍꯥꯏꯅꯔꯤꯁꯤꯡꯁꯤꯕꯨ ꯑꯩꯗꯤ ꯑꯣꯟꯊꯣꯛꯅ ꯊꯥꯖꯈꯤꯗ꯭ꯔꯦꯗ꯫" "ꯑꯦꯔꯥ ꯏꯇꯥꯎ, ꯅꯪꯁꯨ ꯌꯨ ꯄꯨꯡꯉꯥꯎ ꯉꯥꯎꯔꯒ ꯀꯩ ꯀꯩꯅꯣ ꯄꯪꯍꯥꯏꯗ ꯍꯥꯏꯖꯤꯜꯂꯦ꯫ ꯑꯁꯦ, ꯂꯥꯏꯒꯤ ꯇꯤꯟꯒꯤ ꯑꯃ ꯑꯃ ꯇꯧꯕ ꯍꯥꯏꯕꯁꯦ ꯆꯤꯡꯅꯐꯝ ꯊꯣꯛꯏ, ꯆꯤꯡꯁꯨ ꯆꯤꯡꯅꯒꯗꯕꯅꯤ꯫ ꯌꯦꯡꯉꯨ ꯇꯨ, ꯂꯩꯀꯥꯏꯒꯤ ꯋꯦꯇꯤꯡ ꯁꯦꯗ ꯑꯁꯤꯒꯤ ꯃꯥꯌꯣꯛꯅꯕꯗ ꯋꯥꯄꯜ ꯑꯃ ꯍꯧꯋꯤꯗꯅ꯫ ꯋꯥꯄꯜ ꯑꯗꯣ ꯊꯥꯏꯅꯉꯥꯏꯗꯒꯤ ꯂꯥꯏꯐꯝ ꯇꯤꯟꯐꯝ ꯌꯥꯝꯅ ꯀꯟꯕꯅꯤ꯫ ꯑꯗꯨꯗ ꯍꯟꯗꯛ ꯃꯔꯛꯁꯤ ꯅꯣꯡꯊꯤ ꯅꯣꯡꯃꯪꯕ ꯈꯔ ꯇꯧꯕꯁꯤꯗ ꯂꯩꯀꯥꯏꯒꯤ ꯃꯤꯑꯣꯏꯁꯤꯡ ꯑꯁꯤꯁꯨ ꯄꯪꯀꯤ ꯃꯀꯤꯔꯕ ꯖꯥꯠꯅꯤꯗ꯫ ꯑꯗꯨꯗ ꯄꯪꯁꯟꯗ ꯁꯟꯗꯣꯛꯄ ꯖꯥꯠꯅꯤ꯫" "ꯍꯦꯔꯥ, ꯅꯪꯁꯨ ꯑꯗꯨ ꯐꯥꯎꯗꯤ ꯍꯥꯏꯒꯅꯨꯗ꯫ ꯂꯩꯀꯥꯏꯒꯤ ꯋꯦꯇꯤꯡ ꯁꯦꯗ ꯑꯁꯤꯗ ꯑꯃ ꯑꯃ ꯇꯧꯋꯦ ꯇꯧꯋꯦꯅ ꯍꯥꯏꯅꯔꯤꯕꯗꯨꯕꯨ ꯑꯩꯗꯤ ꯊꯥꯖꯕ ꯉꯝꯗꯦ ꯏꯇꯥꯎ꯫" "ꯑꯣ, ꯋꯦꯇꯤꯡ ꯁꯦꯗ ꯃꯄꯥꯁꯦ ꯀꯩꯝ ꯇꯧꯗ꯭ꯔꯦ ꯍꯥꯏꯕ ꯅꯠꯇ꯭ꯔꯣ? ꯂꯝꯕꯤ ꯃꯄꯥꯁꯦ ꯋꯦꯇꯤꯡ ꯁꯦꯗ ꯃꯄꯥꯅꯦ, ꯃꯁꯤ ꯐꯥꯎꯔꯒ ꯆꯠꯇ꯭ꯔꯣꯕꯅꯦ꯫ ꯅꯪ ꯅꯁꯥꯗ ꯀꯤꯕ ꯈꯣꯠꯄ ꯅꯪ ꯐꯥꯎꯗꯦ ꯍꯥꯏꯕ ꯅꯠꯇ꯭ꯔꯣ? ꯌꯦꯡꯉꯣ, ꯌꯦꯡꯉꯣ, ꯐꯥꯎꯔꯒ ꯆꯠꯇ꯭ꯔꯣꯕꯅꯦ, ꯌꯦꯡꯉꯣ" ꯍꯥꯏꯗꯅ ꯑꯅꯤꯗꯣ ꯉꯥꯡꯅ ꯉꯥꯡꯅ ꯑꯗꯨꯃꯛ ꯂꯥꯛꯏ꯫ ꯑꯃꯅ ꯑꯃ ꯍꯥꯏ, ꯑꯃꯅ ꯑꯃ ꯍꯥꯏ, ꯃꯐꯝ ꯃꯔꯥꯡ ꯈꯪꯗꯕ ꯋꯥꯔꯤꯒ ꯄꯪꯁꯥꯟ ꯁꯥꯟꯅꯔꯒ ꯂꯥꯛꯄꯅꯤ꯫ ꯂꯥꯛꯃꯤꯟꯅꯔꯤꯕ ꯑꯅꯤꯗꯨꯒꯤ ꯃꯔꯛꯇ ꯃꯃꯥꯟꯅꯕ ꯑꯃꯅ, "ꯏꯇꯥꯎ, ꯋꯦꯇꯤꯡ ꯁꯦꯗ ꯃꯄꯥꯗꯤ ꯌꯧꯔꯦ꯫ ꯉꯥꯏꯍꯥꯛꯇꯪ ꯂꯩꯈꯤꯁꯦ ꯍꯥꯏꯕ꯭ꯔꯣ? ꯍꯥ? ꯀꯃꯥꯏꯅ ꯇꯧꯕꯅꯣ?" "ꯑꯩꯁ, ꯂꯩꯔꯒꯨꯝꯁꯤ, ꯆꯠꯂꯁꯤꯗ꯫ ꯍꯧꯖꯤꯛ ꯄꯨꯡ ꯀꯌꯥ ꯇꯥꯔꯦ? 10 ꯈꯔ ꯍꯦꯜꯂꯛꯑꯕꯅꯤ꯫ 11 ꯇꯥꯁꯤꯜꯂꯛꯀꯗꯧꯔꯕꯅꯤ ꯉꯥꯏꯍꯥꯛꯇꯪ ꯂꯩꯔꯗꯤ꯫ ꯑꯥ ꯌꯧꯕ ꯐꯥꯎꯕꯗ ꯈꯣꯡ ꯑꯁꯤꯁꯨ ꯀꯇꯨ ꯀꯔꯟ ꯊꯥꯡ ꯊꯥꯡꯗꯅ ꯌꯦꯡꯉꯣ, ꯌꯨꯍꯥꯔ ꯍꯥꯕꯒ ꯆꯞ ꯍꯦꯛ ꯃꯥꯟꯅꯔꯦ꯫ ꯌꯨꯝ ꯌꯧꯕꯗꯗꯤ ꯈꯔ ꯊꯦꯡꯉꯅꯤ ꯏꯇꯥꯎ꯫ ꯑꯗꯨꯅ ꯑꯗꯨꯝ ꯆꯠꯂꯁꯤ꯫" "ꯍꯦꯔꯥ, ꯂꯝ ꯌꯥꯝꯅ ꯁꯥꯡꯉꯒ ꯆꯠꯄꯁꯨ ꯅꯠꯇꯦ꯫ ꯂꯩꯀꯥꯏ ꯑꯝꯇꯗ ꯁꯤ ꯌꯥꯝ ꯂꯥꯞꯅꯕꯁꯨ ꯅꯠꯇꯦ ꯀꯩꯅꯣ꯫ ꯁꯤ ꯃꯤꯅꯤꯠ 5-10ꯃꯨꯛ ꯆꯪꯒꯗꯕꯁꯤꯕꯨ꯫" "ꯏꯍꯦ, ꯃꯤꯅꯤꯠ 5-10 ꯆꯪꯉꯣꯏꯗꯕꯗꯨ ꯏꯇꯥꯎ, ꯌꯨꯅꯤ ꯉꯥꯎꯔꯤꯁꯤ꯫ ꯈꯣꯡꯁꯤ ꯀꯇꯨ ꯀꯔꯟ ꯀꯇꯨ ꯀꯔꯟ ꯊꯥꯡ ꯊꯥꯡ ꯆꯠꯄꯗꯅꯦ, ꯌꯨꯝ ꯌꯧꯕ ꯃꯇꯝꯗ ꯄꯨꯡ 1 ꯍꯦꯟꯅ ꯆꯪꯒꯗꯣꯔꯤꯕꯅꯤ꯫" "ꯑꯁ ꯏꯇꯥꯎ, ꯅꯪꯁꯦ ꯄꯪꯍꯥꯏ ꯍꯥꯏꯖꯤꯜꯂꯦꯗ꯫ ꯑꯁꯤꯗ ꯉꯥꯏꯍꯥꯛꯇꯪ ꯂꯩꯈꯤꯁꯤ꯫ ꯋꯦꯇꯤꯡ ꯁꯦꯗ ꯑꯁꯤꯗ ꯑꯗꯨꯝ ꯐꯝꯃꯒ ꯑꯗꯨꯝ ꯂꯩꯁꯤ ꯂꯥꯎ꯫ ꯅꯪ ꯀꯤꯕ꯭ꯔꯣ? ꯍꯥ? ꯅꯪ ꯀꯤꯕ꯭ꯔꯣ?" "ꯑꯥꯏ, ꯀꯤꯕꯤꯗꯦꯗ ꯑꯗꯨꯒꯤ ꯋꯥꯕꯨꯗꯤ꯫ ꯂꯥꯎ, ꯂꯥꯎ, ꯂꯥꯎ꯫ ꯅꯨꯄꯥ ꯊꯣꯛꯄ ꯀꯌꯥꯝ ꯂꯩꯒꯦ ꯍꯥꯏꯕꯣ? ꯅꯪꯒꯤ ꯅꯁꯥꯗꯣ ꯅꯨꯄꯥ ꯀꯌꯥꯝ ꯊꯣꯛꯀꯦ ꯑꯝꯇ ꯌꯦꯡ ꯇꯥꯔꯦꯗꯅ꯫" ꯑꯅꯤꯁꯤ ꯃꯔꯣꯟ ꯃꯔꯤ ꯐꯥꯏꯕ ꯍꯦꯟꯃꯟꯗꯅ ꯃꯔꯣꯟ ꯃꯔꯤ ꯐꯥꯎꯕ ꯆꯨꯝꯅ ꯑꯃꯠꯇ ꯉꯥꯡꯗ꯭ꯔꯕꯅꯤ꯫ ꯋꯥꯄꯜꯗ ꯁꯨꯝ ꯐꯝꯗꯨꯅ ꯂꯩꯔꯤꯉꯩ ꯃꯇꯝꯗ ꯆꯨꯔꯨꯞ ꯆꯝꯈꯠꯂꯛꯂꯣ, ꯃꯩꯈꯨ ꯊꯛꯁꯤ ꯍꯥꯏꯗꯅ ꯃꯈꯣꯏꯅꯤꯗꯨ ꯊꯛꯃꯤꯟꯅꯔꯛꯏ꯫ ꯃꯃꯥꯟꯅꯕ ꯑꯃꯅ ꯆꯨꯔꯨꯞ ꯊꯛꯅ ꯊꯛꯅ ꯂꯩꯔꯤꯉꯩ ꯃꯇꯝꯗ ꯋꯥꯄꯜ ꯑꯗꯣꯝꯗ ꯌꯦꯡꯂꯛꯏ꯫ ꯃꯨꯁꯤ ꯃꯨꯁꯤ ꯊꯥꯜꯂꯤꯕ ꯁ꯭ꯇ꯭ꯔꯤꯠ ꯂꯦꯝ ꯑꯗꯨꯒꯤ ꯃꯉꯥꯜ ꯑꯗꯨꯗ ꯋꯥꯄꯜ ꯑꯗꯣꯝꯗ ꯀꯅꯥꯒꯨꯝꯕ ꯃꯤꯁꯛ ꯑꯃ ꯃꯨꯁꯤꯟ ꯃꯨꯅ ꯃꯇꯨꯝ ꯇꯥꯅ ꯂꯩꯔꯝꯕꯗꯒꯤ ꯇꯞꯅ ꯇꯞꯅ ꯑꯁꯨꯝ ꯑꯁꯨꯝ ꯃꯁꯥ ꯄꯨꯝꯕ ꯂꯣꯏꯅ ꯍꯦꯛꯇ ꯋꯥꯡꯊ꯭ꯔꯪ ꯋꯥꯡꯕ ꯃꯈꯩ ꯂꯦꯞꯈꯠꯂꯛꯄꯒꯨꯝ ꯇꯧꯈꯠꯂꯛꯂꯦ꯫ ꯃꯗꯨ ꯎꯔꯨꯕ ꯃꯇꯝꯗ ꯌꯨ ꯊꯛꯄꯒꯤ ꯅꯤꯁꯥꯒ ꯂꯣꯏꯅ ꯍꯦꯛ ꯍꯜꯂꯤ꯫ ꯆꯨꯔꯨꯞ ꯊꯛꯂꯝꯕꯗꯨꯁꯨ ꯅꯨꯄꯥꯗꯣ ꯉꯥꯏꯍꯥꯛꯇꯪ ꯆꯞ ꯂꯦꯞꯄꯤ꯫ ꯑꯗꯨꯒ ꯃꯃꯥꯟꯅꯕ ꯑꯃꯗꯨꯗ ꯑꯁꯨꯝ ꯍꯪꯉꯤ, "ꯏꯇꯥꯎ, ꯑꯥꯗ ꯂꯩꯔꯤꯁꯤꯕꯨ ꯃꯤ ꯅꯠꯇ꯭ꯔꯣ ꯁꯤꯕꯨ? ꯃꯤ ꯅꯠꯇ꯭ꯔꯣ?" ꯅꯨꯄꯥꯗꯨꯅ ꯀꯗꯥꯏꯋꯥꯏꯗꯅꯣ ꯍꯥꯏꯔꯒ ꯃꯈꯨꯗꯣꯝꯕꯤ ꯊꯤꯜꯂꯒ ꯌꯦꯡꯍꯜꯂꯤ꯫ "ꯑꯦ, ꯁꯤꯗꯤ ꯃꯤꯔꯣ? ꯃꯤꯔꯣ ꯁꯤꯕꯨ ꯀꯩꯅꯣ? ꯁꯤꯗꯤ ꯃꯤ ꯃꯥꯟꯈ꯭ꯔꯦꯗ꯫" "ꯃꯥꯅꯤ꯫ ꯉꯁꯥꯏ ꯐꯥꯎꯕ ꯍꯥꯏꯐꯦꯠꯇꯪ ꯆꯪꯉꯒ ꯌꯦꯡꯉꯨꯁꯤꯔꯥ?" "ꯍꯦꯔꯥ, ꯅꯥꯇꯩ ꯆꯥꯗꯕ ꯅꯪꯁꯨ꯫ ꯁꯤ ꯆꯪꯉꯨꯔꯒ ꯀꯔꯤ? ꯑꯣꯍꯣ, ꯏꯕꯥꯅꯤ ꯁꯤ ꯆꯥꯌꯦꯡ ꯑꯃ ꯇꯧꯁꯤ, ꯌꯦꯡꯁꯤ ꯍꯥꯏꯕꯅꯤꯀꯣ꯫ ꯂꯥꯛꯑꯣ, ꯆꯪꯉꯨꯔꯁꯤ ꯑꯗꯨꯗꯤ꯫ ꯑꯩꯁꯤ ꯚꯥꯞ ꯑꯃ ꯇꯧꯔꯨꯔꯦ꯫ ꯉꯁꯥꯏ ꯃꯈꯩ ꯑꯩꯁꯤ ꯀꯤꯔꯝꯗꯕꯅꯤ꯫ ꯑꯗꯨꯕꯨ ꯍꯧꯖꯤꯛꯇꯤ ꯀꯤꯔ ꯇꯥꯔꯒꯁꯨ ꯏꯕꯥꯅꯤ ꯄꯨꯂꯞ ꯄꯨꯟꯅ ꯍꯦꯛꯇ ꯌꯦꯡꯃꯤꯟꯅꯔꯁꯤ꯫ ꯂꯥꯛꯑꯣ, ꯂꯥꯛꯑꯣ, ꯚꯨꯠ ꯃꯥꯅ ꯍꯦꯛꯇ ꯉꯝꯕ ꯌꯥꯕ ꯅꯠꯇꯦ꯫" ꯍꯥꯏꯗꯅ ꯑꯅꯤꯁꯤ ꯑꯃꯃꯨꯛ ꯍꯥꯏ, ꯑꯃꯃꯨꯛ ꯍꯥꯏ꯫ ꯃꯕꯥꯅꯤꯁꯤ ꯋꯥꯄꯜ ꯑꯗꯣꯝꯗ ꯈꯔ ꯈꯔ ꯇꯞꯅ ꯆꯪꯕ ꯍꯧꯔꯛꯄ ꯃꯇꯝ ꯑꯗꯨꯗ ꯋꯥꯄꯜ ꯑꯃꯅꯤ ꯍꯦꯛꯇ ꯒ꯭ꯔꯛ ꯒ꯭ꯔꯛ ꯂꯥꯎꯅ ꯋꯥ ꯑꯃ ꯅꯣꯝꯕ ꯍꯧꯔꯛꯄꯅꯤ꯫ ꯃꯗꯨ ꯎꯔꯨꯕ ꯃꯇꯝꯗ ꯃꯈꯣꯏ ꯑꯅꯤꯁꯤ ꯀꯤꯔꯦ꯫ ꯃꯈꯣꯏ ꯑꯅꯤꯅ ꯆꯪꯂꯝꯕ ꯈꯣꯡꯐꯝ ꯑꯗꯨ ꯆꯞ ꯆꯞ ꯂꯥꯎꯅ ꯍꯦꯛꯇ ꯂꯦꯞꯄꯤ꯫ ꯃꯗꯨꯗ ꯃꯃꯥꯟꯅꯕ ꯑꯃꯅ, "ꯑꯦ, ꯀꯩꯅꯣ? ꯋꯥꯄꯜꯁꯦ ꯊꯛ ꯊꯛ ꯂꯥꯎꯅ ꯍꯦꯛꯇ ꯅꯣꯝꯃꯤꯕꯁꯤꯅ ꯀꯔꯤ? ꯌꯨꯒꯤ ꯅꯤꯁꯥꯒ ꯂꯣꯏꯅ ꯍꯜꯂꯤ꯫" ꯍꯥꯏꯔꯤꯉꯩ ꯃꯇꯝ ꯑꯗꯨꯗ ꯌꯥꯝꯅ ꯑꯀꯤꯕ ꯈꯣꯟꯖꯦꯜ ꯑꯃꯗ ꯉꯪꯗꯨꯅ ꯋꯥꯄꯜ ꯑꯗꯣꯝꯗꯒꯤ ꯃꯤ ꯑꯃꯅ ꯃꯨꯔꯨꯝ ꯃꯨꯔꯨꯝ ꯁꯣꯟꯕꯒꯨꯝꯅ ꯍꯦꯛꯇ ꯁꯣꯟꯕ ꯍꯧꯔꯛꯄꯅꯤ꯫ ꯃꯁꯤꯒꯤ ꯇꯥꯟꯖꯥ ꯑꯁꯤꯗ ꯃꯈꯣꯏ ꯑꯅꯤꯁꯤ ꯀꯤꯕꯅ ꯌꯥꯗ꯭ꯔꯦ꯫ ꯋꯥꯄꯜ ꯑꯗꯣꯝꯗ ꯆꯪꯁꯤꯟꯒꯦ ꯍꯥꯏꯗꯅ ꯇꯧꯔꯝꯕꯗꯨꯁꯨ ꯆꯪꯁꯤꯟꯗ꯭ꯔꯦ꯫ ꯃꯃꯥꯟꯅꯕ ꯑꯇꯣꯞꯄ ꯑꯃꯗꯨꯅ ꯊꯛꯑꯝꯕ ꯆꯨꯔꯨꯞ ꯑꯗꯨꯁꯨ ꯋꯥꯄꯜ ꯑꯗꯣꯝꯗ ꯂꯪꯁꯤꯜꯂꯦ꯫ "ꯏꯇꯥꯎ, ꯇꯨ, ꯑꯁꯤ ꯂꯪꯁꯤꯟꯈ꯭ꯔꯒꯗꯤ ꯂꯥꯏꯃꯨꯒ ꯂꯣꯏꯅ ꯍꯦꯛ ꯀꯥꯏ ꯀꯥꯏ ꯆꯦꯟꯈ꯭ꯔꯒꯗꯕꯅꯤ꯫ ꯃꯈꯣꯏꯗꯤ ꯃꯩ ꯑꯁꯦꯡꯕ ꯑꯃꯠꯇ ꯎꯕ ꯌꯥꯗꯕꯅꯤ꯫" ꯑꯁꯤ ꯍꯥꯏꯇꯥꯔꯒꯁꯨ, ꯃꯩ ꯑꯁꯦꯡꯕ ꯎꯖꯔꯒꯁꯨ, ꯂꯦꯞꯂꯤꯕ ꯃꯤꯇꯝ ꯑꯗꯨꯗꯤ ꯑꯗꯨꯃꯛ ꯃꯁꯤ ꯂꯦꯡꯗꯅ ꯑꯗꯨꯃꯛ ꯂꯩꯔꯤ꯫ ꯇꯧꯔꯤꯕ ꯃꯑꯣꯡ ꯃꯇꯧꯁꯤꯡ ꯑꯁꯤꯗ ꯃꯈꯣꯏ ꯑꯅꯤꯁꯤ ꯀꯤꯕꯅ ꯌꯥꯗ꯭ꯔꯦ꯫ ꯃꯃꯥꯟꯅꯕ ꯑꯃꯗꯨꯅ, "ꯅꯪꯒꯤ ꯃꯩ ꯑꯁꯦꯡꯕꯁꯤꯗꯤ ꯃꯁꯥꯒ ꯑꯃꯠꯇ ꯍꯦꯛ ꯂꯦꯡꯗꯦꯗ꯫ ꯅꯠꯇꯦ, ꯌꯦꯡꯉꯨ ꯇꯨ, ꯑꯃꯠꯇ ꯍꯦꯛ ꯂꯦꯡꯗꯦ ꯍꯥꯏꯕ ꯋꯥꯅꯤ ꯃꯁꯥꯁꯤ꯫" ꯍꯥꯏꯅꯗꯨꯅ ꯂꯩꯔꯤꯉꯩ ꯃꯇꯝꯗ ꯃꯨꯔꯨꯝ ꯃꯨꯔꯨꯝ ꯁꯣꯜꯂꯒ, "ꯑꯩ ꯊꯣꯔꯛꯑꯒꯦ, ꯑꯩ ꯊꯣꯔꯛꯑꯒꯦ, ꯑꯩ ꯊꯣꯔꯛꯑꯒꯦ," ꯑꯁꯤ ꯍꯥꯏꯔꯒ ꯌꯥꯝꯅ ꯑꯀꯤꯕ ꯈꯣꯟꯖꯦꯜ ꯑꯃꯗ ꯋꯥ ꯉꯥꯡꯕ ꯍꯧꯔꯛꯂꯦ꯫ ꯑꯗꯨꯒ ꯑꯃꯨꯛꯁꯨ ꯋꯥꯄꯜ ꯑꯗꯣꯝꯗ ꯍꯪꯀꯠ ꯍꯟꯗ ꯍꯪꯀꯠ ꯍꯟꯗ ꯋꯥꯄꯜ ꯃꯅꯨꯡ ꯑꯗꯨꯗ ꯆꯠ ꯆꯠꯇꯅ ꯃꯤꯁꯛ ꯑꯃ ꯂꯩꯔꯤꯕꯗꯨ ꯃꯈꯣꯏꯅ ꯎꯔꯤꯕꯗꯨ, ꯆꯠ ꯆꯠꯇꯅ ꯁꯥꯟꯅꯔꯤꯕꯗꯨ ꯃꯈꯣꯏꯅ ꯌꯦꯡꯂꯨꯕ ꯃꯇꯝ ꯑꯗꯨꯗ ꯑꯀꯤꯕ ꯈꯔ ꯈꯖꯤꯛꯇꯤ ꯐꯥꯎꯔꯕꯅꯤ꯫ ꯑꯁꯨꯝꯅ ꯉꯥꯏꯍꯥꯛꯇꯪꯒꯤ ꯃꯇꯨꯡꯗ ꯃꯈꯣꯏ ꯑꯅꯤꯁꯤꯁꯨ, ꯃꯈꯣꯏ ꯑꯅꯤꯅ ꯋꯥꯔꯤ ꯋꯥꯇꯥꯏ ꯁꯨꯝ ꯁꯥꯟꯅꯔꯤꯉꯩ ꯃꯇꯝꯗ ꯋꯥꯄꯜ ꯃꯅꯨꯡꯗ ꯂꯩꯔꯤꯕ ꯃꯤꯁꯛ ꯑꯗꯨ ꯁ꯭ꯋꯥꯏ ꯂꯥꯎꯅ ꯍꯦꯛꯇ ꯃꯥꯡꯈ꯭ꯔꯦ꯫ ꯅꯨꯄꯥ ꯑꯃꯅ, "ꯏꯁ, ꯑꯩꯅ ꯍꯥꯏꯗ꯭ꯔꯥ, ꯌꯨ ꯊꯛꯄꯩ ꯃꯇꯥꯡꯗ ꯋꯥꯔꯤ ꯁꯥꯔꯛꯑꯅꯨ ꯍꯥꯏꯗꯅ? ꯍꯧꯖꯤꯛꯇꯤ ꯀꯔꯤ ꯁꯥꯔꯦ? ꯀꯗꯥꯏ ꯇꯥꯅ ꯆꯠꯈ꯭ꯔꯕꯅꯣ? ꯒ꯭ꯌꯥꯟ ꯃꯦꯟꯒ ꯇꯥꯕ ꯖꯥꯠ ꯅꯠꯇꯦ꯫" "ꯑꯦ, ꯏꯇꯥꯎ, ꯂꯥꯛꯑꯣ꯫ ꯑꯁ꯭ꯋꯥꯏꯁꯤꯗ ꯍꯥꯏꯐꯦꯠꯇꯪ ꯆꯠꯂꯒ ꯌꯦꯡꯉꯨꯁꯤꯔꯥ?" "ꯅꯪ ꯆꯠꯀꯦꯁꯨ ꯆꯠꯂꯣ꯫ ꯑꯩꯗꯤ ꯆꯠꯂꯔꯣꯏꯒꯦ꯫ ꯑꯩ ꯌꯨꯝꯗ ꯑꯣꯏꯅ ꯆꯠꯆꯔꯒꯦ꯫ ꯅꯪ ꯑꯗꯨꯝ ꯆꯠꯂꯣꯀꯣ꯫ ꯑꯩ ꯌꯨꯝꯗ ꯑꯣꯏꯅ ꯍꯟꯖꯔꯒꯦ꯫" "ꯑꯦꯔꯥ, ꯉꯥꯏꯈꯣꯗ꯫ ꯆꯠꯄꯅꯤ ꯆꯠꯂꯗꯤ ꯄꯨꯂꯞ ꯄꯨꯟꯅ ꯍꯟꯃꯤꯟꯅꯒꯗꯕꯅꯤ꯫ ꯅꯪ ꯅꯊꯟꯗ ꯍꯦꯛꯇ ꯍꯟꯒꯦ ꯍꯥꯏꯔꯤꯗꯨꯕꯨ ꯀꯔꯤꯅꯣ? ꯅꯪꯗꯤ ꯑꯁ꯭ꯋꯥꯏꯗ ꯆꯠꯂꯨꯁꯤ ꯍꯥꯏꯔꯦ꯫ ꯑꯗꯨꯗꯤ ꯏꯊꯟꯗ ꯍꯜꯂꯒꯦ ꯍꯥꯏꯗ꯭ꯔꯗꯤ ꯀꯔꯤ ꯍꯥꯏꯗꯣꯏꯅꯣ? ꯅꯪ ꯆꯠꯀꯦꯁꯨ ꯆꯠꯂꯣ, ꯑꯩ ꯍꯜꯍꯧꯔꯒꯦ" ꯍꯥꯏꯗꯨꯅ ꯑꯅꯤꯗꯨ ꯉꯥꯎꯔꯤ ꯉꯥꯎꯔꯤ ꯆꯠꯄ ꯍꯧꯔꯛꯂꯕ ꯃꯇꯝ ꯑꯗꯨꯗ ꯇꯨꯡ ꯊꯪꯕ ꯁꯔꯨꯛ ꯑꯗꯣꯝꯗꯒꯤ ꯈꯨꯕꯥꯛ ꯈꯨꯔꯛꯄꯒꯤ ꯃꯈꯣꯜ ꯑꯃ ꯇꯥꯔꯛꯂꯦ꯫ ꯃꯃꯥꯟꯅꯕ ꯑꯅꯤꯗꯨ ꯆꯞ ꯆꯞ ꯍꯦꯛꯇ ꯂꯦꯞꯄꯤ꯫ ꯑꯗꯨꯒ ꯇꯨꯡꯂꯣꯝꯗ ꯍꯥꯏꯐꯦꯠ ꯑꯣꯜꯂꯒ ꯌꯦꯡꯂꯛꯄ ꯃꯇꯝꯗ ꯈꯣꯡꯒ꯭ꯔꯥꯏ ꯁꯦꯠꯂꯒ ꯃꯨꯁꯤꯟ ꯃꯨꯕ ꯃꯈꯩ ꯀꯅꯥꯒꯨꯝꯕ ꯃꯤꯁꯛ ꯑꯃ ꯐꯝꯂꯒ ꯂꯩꯔꯝꯃꯤ꯫ ꯃꯁꯝ ꯃꯅꯥ ꯏꯁꯥꯡ ꯁꯥꯡꯂꯒ ꯐꯝꯃꯒ ꯂꯩꯔꯝꯃꯤ꯫ ꯃꯗꯨꯒꯤ ꯃꯑꯣꯡ ꯃꯇꯧꯁꯤꯡ ꯑꯗꯨꯗ ꯑꯅꯤꯁꯦ ꯁ꯭ꯋꯥꯏ ꯂꯥꯎꯏ꯫ ꯆꯠꯀꯦ ꯍꯥꯏꯗꯅ ꯇꯧꯕꯅꯤ꯫ ꯑꯗꯨꯒ ꯀꯅꯥꯒꯨꯝꯕ ꯑꯃ ꯗꯨꯡ ꯗꯨꯡ ꯂꯥꯎꯅ ꯍꯦꯛꯇ ꯆꯦꯟꯁꯤꯜꯂꯛꯂꯒ ꯃꯈꯣꯏꯒꯤ ꯇꯨꯡ ꯑꯁꯤꯗ ꯆꯞ ꯂꯥꯎꯅ ꯍꯦꯛꯇ ꯂꯦꯞꯄꯤ꯫ ꯃꯈꯣꯏ ꯑꯅꯤ ꯍꯥꯏꯐꯦꯠꯇꯪ ꯌꯦꯡꯊꯣꯛꯎꯕ ꯃꯇꯝꯗ, ꯃꯇꯨꯡ ꯊꯪꯕ ꯁꯔꯨꯛ ꯑꯗꯣꯝꯗ ꯌꯦꯡꯊꯣꯛꯎꯕꯗ, ꯃꯁꯝ ꯃꯅꯥ ꯏꯊꯥ ꯊꯥꯗꯔꯒ ꯃꯈꯣꯏꯗ ꯃꯨꯟꯅ ꯌꯦꯡꯂꯒ ꯂꯩꯔꯝꯕꯗꯣ, ꯃꯗꯨ ꯎꯔꯨꯕꯗꯨꯗ ꯃꯈꯣꯏ ꯑꯅꯤꯗꯣ ꯌꯥꯝꯅ ꯀꯟꯅ ꯂꯥꯎꯔꯒ ꯃꯌꯨꯝ ꯃꯥꯏꯀꯩ ꯇꯝꯅ ꯃꯈꯣꯡ ꯐꯥꯏꯔꯤ ꯐꯥꯏꯔꯤ ꯇꯧꯔꯒ ꯑꯗꯨꯃꯛ ꯆꯦꯟꯈꯤꯔꯝꯃꯤ꯫ ꯅꯣꯡꯉꯥꯜꯂꯛꯂꯕ ꯃꯇꯝꯗ ꯃꯈꯣꯏꯗ ꯊꯣꯛꯈꯤꯕ ꯊꯧꯗꯣꯛ ꯃꯌꯥꯝꯁꯤꯡ ꯑꯗꯨ ꯂꯣꯏꯅ ꯇꯝꯕꯗ, ꯂꯩꯀꯥꯏꯒꯤ ꯃꯤꯑꯣꯏꯁꯤꯡ ꯑꯁꯤꯁꯨ ꯂꯣꯏꯅ ꯑꯀꯤꯕ ꯐꯥꯎꯅꯔꯦ, ꯍꯥꯟꯅꯗꯒꯤ ꯈꯔ ꯈꯔꯅꯒ ꯀꯤꯕꯒ꯫ ꯂꯩꯀꯥꯏꯒꯤ ꯄꯣꯠꯐꯝ ꯐꯝꯕꯤ ꯊꯔꯣꯅ, "ꯏꯁ, ꯀꯤꯕꯨ ꯀꯤꯔꯦꯗ꯫ ꯍꯟꯗꯛ ꯃꯔꯛ ꯊꯣꯛꯏꯕ ꯊꯧꯗꯣꯛ ꯋꯥꯊꯣꯛ ꯃꯌꯥꯝ ꯑꯁꯤꯕꯨ ꯂꯩꯀꯥꯏꯒꯤ ꯃꯥꯏꯕꯅ ꯇꯧꯔꯒ ꯑꯃꯨꯛꯇꯪꯗꯤ ꯌꯦꯡꯕꯤꯕꯅꯗꯤ ꯐꯕꯅꯤ꯫ ꯑꯁꯤ ꯐꯥꯎꯕ ꯍꯦꯛ ꯌꯦꯡꯗꯦ꯫ ꯃꯥꯏꯕ ꯃꯥꯏꯕꯤ ꯑꯁꯨꯛ ꯌꯥꯝꯅ ꯂꯩꯕꯕꯨ꯫" ꯑꯌꯤꯡꯕꯤꯅ, "ꯏꯟꯗꯣꯟꯁꯥ, ꯀꯩꯗꯧꯔꯒꯦ?" "ꯍꯣꯅꯦ, ꯂꯩꯀꯥꯏꯒꯤ ꯂꯩꯔꯤꯕ ꯀꯅꯥꯒꯨꯝꯕ ꯑꯃꯠꯇ ꯂꯩꯅꯗ꯭ꯔꯕ, ꯍꯥꯏꯕꯗꯤ ꯒꯥꯔꯤ ꯑꯃꯠꯇ ꯉꯥꯏꯅꯗ꯭ꯔꯕ ꯋꯦꯇꯤꯡ ꯁꯦꯠ ꯑꯁꯤ, ꯃꯁꯤꯒꯤ ꯃꯥꯌꯣꯛꯅꯕꯗ ꯋꯥꯐꯜ ꯑꯃ ꯍꯧꯏ ꯍꯧꯏꯅ ꯇꯧꯅꯕꯗꯣ, ꯋꯦꯇꯤꯡ ꯁꯦꯠ ꯑꯁꯤꯁꯨ ꯑꯍꯤꯡ ꯈꯨꯗꯤꯡꯒꯤ ꯀꯅꯥꯒꯨꯝꯕ ꯃꯤꯁꯛ ꯑꯃ ꯑꯗꯨꯝ ꯐꯝꯃꯤ ꯍꯥꯏꯗꯅ ꯂꯩꯀꯥꯏꯒꯤ ꯃꯤꯑꯣꯏꯁꯤꯡꯅ ꯉꯥꯡꯅꯔꯤꯕꯅꯤ꯫ ꯑꯗꯣ ꯋꯦꯇꯤꯡ ꯁꯦꯠ ꯑꯁꯤꯗꯁꯨ, ꯑꯗꯨꯒ ꯑꯁꯣꯝꯒꯤ ꯋꯥꯄꯜ ꯑꯁꯣꯝꯗꯁꯨ ꯂꯩꯀꯥꯏꯒꯤ ꯃꯥꯏꯕ ꯃꯥꯏꯕꯤ ꯃꯌꯥꯝ ꯑꯃ ꯂꯩꯔꯤꯁꯦ, ꯍꯥꯏꯐꯦꯠꯇꯪ ꯌꯦꯡꯕꯤꯕꯅꯗꯤ ꯐꯕꯅꯤ꯫ ꯀꯅꯥꯒꯨꯝꯕ ꯑꯃꯠꯇ ꯍꯦꯛ ꯌꯦꯡꯕꯤꯗꯦ꯫ ꯏꯟꯗꯣꯟꯁꯥ, ꯍꯟꯗꯛ ꯃꯔꯛꯁꯤ ꯂꯩꯀꯥꯏꯒꯤ ꯃꯤꯅ ꯀꯩ ꯀꯩꯅꯣ ꯈꯔ ꯉꯥꯡꯅꯔꯤꯁꯤꯕꯨ, ꯁꯤꯕꯨ ꯑꯁꯦꯡꯕ ꯑꯣꯏꯒꯗ꯭ꯔꯥꯅꯦ?" "ꯑꯣ, ꯑꯁꯦꯡꯕ ꯑꯣꯏꯕꯗꯣ ꯑꯣꯏꯕꯗꯨꯅꯅꯤ ꯃꯤꯅ ꯉꯥꯡꯅꯔꯤꯗꯨ, ꯏꯕꯦꯝꯃ꯫ ꯑꯣꯏꯗ꯭ꯔꯒꯕꯨ ꯀꯔꯤ ꯉꯥꯡꯅꯒꯗꯕꯅꯣ? ꯈꯪꯗ꯭ꯔꯦꯗ, ꯂꯩꯀꯥꯏꯁꯤ ꯂꯩꯕꯕꯨ ꯀꯤꯕꯨ ꯀꯤꯁꯤꯜꯂꯛꯑꯦ꯫ ꯑꯁꯨꯛ ꯌꯥꯝꯅ ꯃꯥꯏꯕ ꯃꯥꯏꯕꯤ ꯂꯩꯕꯕꯨ ꯀꯩꯒꯨꯝꯕ ꯑꯃꯠꯇ ꯍꯦꯛ ꯌꯦꯡꯗꯦ꯫ ꯃꯈꯣꯏ ꯃꯈꯣꯏꯒꯤ ꯈꯜꯂꯤꯉꯩ, ꯄꯩꯁꯥ ꯅꯨꯡꯁꯥꯒꯤ ꯈꯛꯇ ꯈꯜꯂꯤꯉꯩꯗ ꯂꯩꯀꯥꯏꯁꯤꯗꯤ ꯄꯨꯡꯇꯨꯝ ꯇꯨꯝꯅ ꯃꯥꯡꯒꯗꯧꯔꯤꯕ꯭ꯔꯥ? ꯃꯍꯧꯁꯥꯗꯒꯤꯁꯨ ꯂꯥꯏꯐꯝ ꯇꯤꯟꯐꯝ ꯑꯁꯤ ꯀꯩꯒꯨꯝꯕ ꯑꯃ ꯑꯗꯨꯝ ꯉꯥꯡꯗꯤ ꯉꯥꯡꯅꯕꯅꯤ, ꯋꯥꯄꯜꯒꯤ ꯋꯦꯇꯤꯡ ꯁꯦꯠꯀꯁꯤ꯫ ꯑꯗꯨꯅ ꯋꯦꯇꯤꯡ ꯁꯦꯗ ꯑꯁꯤ ꯌꯦꯡꯕ ꯃꯇꯝꯗ ꯀꯤꯊꯤ ꯀꯤꯔꯨꯝ ꯇꯧꯔꯒ ꯌꯦꯡꯕꯗ ꯏꯍꯩ ꯍꯩꯅꯤꯡꯗ꯭ꯔꯤꯕꯁꯤ꯫" ꯃꯗꯨꯗ ꯑꯌꯤꯡꯕꯤꯅ, "ꯉꯔꯥꯡꯁꯨ ꯅꯆꯥꯅꯨꯄꯥꯍꯣꯏꯅ ꯍꯜꯂꯛꯄꯗ ꯁꯤꯒꯤ ꯃꯇꯥꯡꯗ ꯃꯃꯥꯟꯅꯕ ꯕꯣꯕꯣꯒ ꯋꯥꯔꯤ ꯋꯥꯇꯥꯏ ꯁꯥꯟꯅꯔꯒ ꯍꯜꯂꯛꯄꯗ ꯑꯗꯨꯝ ꯀꯩ ꯀꯩꯅꯣ ꯈꯔ ꯇꯧꯔꯛꯄꯒꯤ ꯁꯣꯝ ꯑꯃꯗꯤ ꯐꯪꯗꯤ ꯐꯪꯕꯖꯥꯠꯅꯤ꯫ ꯑꯗꯨꯗ ꯀꯩꯁꯨ ꯊꯣꯏꯅ ꯈꯟꯗꯕꯤꯗ ꯑꯗꯨꯝ ꯂꯥꯛꯑꯕ꯫" "ꯑꯣ, ꯌꯥꯔꯤꯈꯩꯗꯤꯅꯦ, ꯑꯃꯝ ꯑꯊꯦꯡꯗ ꯆꯠꯇꯕꯅ ꯈ꯭ꯋꯥꯏꯗꯒꯤ ꯐꯩꯀꯣ꯫ ꯃꯁꯤꯒꯤ ꯃꯐꯝ ꯖꯒꯥꯁꯦ ꯊꯥꯏꯅꯉꯥꯏꯁꯨ ꯅꯪ ꯀꯀꯥꯅ ꯑꯩ ꯂꯨꯝꯕ ꯂꯥꯛꯄꯗ ꯃꯁꯤꯗꯩꯁꯤꯗ ꯋꯥꯄꯜꯁꯦ ꯈꯔ ꯁꯣꯡꯁꯨ ꯁꯣꯡꯉꯤꯗꯅ, ꯃꯁꯤꯒꯤ ꯃꯔꯨꯝ ꯑꯁꯤꯗ ꯍꯨꯃꯨ ꯄꯔꯦꯡ ꯁꯥꯡꯅ ꯍꯧꯏ ꯍꯥꯏ꯫ ꯍꯧꯖꯤꯛꯄꯨꯗꯤ ꯑꯃꯠꯇ ꯍꯧꯗ꯭ꯔꯦ꯫ ꯃꯗꯨꯒꯤ ꯍꯨꯃꯨꯗꯣ ꯂꯦꯡ ꯂꯦꯡ ꯍꯦꯛ ꯅꯣꯝꯃꯛꯄ ꯖꯥꯠꯅꯤ꯫ ꯃꯗꯨꯗ ꯅꯪ ꯀꯀꯥꯅ ꯀꯅꯥꯅꯣ ꯍꯥꯏꯗꯅ ꯆꯪꯁꯤꯜꯂꯒ ꯌꯦꯡꯂꯨꯕꯗ ꯅꯨꯄꯤ ꯑꯃꯒꯤ ꯐꯤꯕꯝꯗ ꯂꯦꯞꯄꯒ ꯂꯩꯔꯝꯃꯤ ꯍꯥꯏ꯫ ꯃꯗꯨꯗ ꯅꯪ ꯀꯀꯥꯁꯨ ꯑꯗꯨꯝ ꯀꯤꯔꯒ ꯑꯗꯨꯝ ꯆꯦꯜꯂꯛꯑꯕ ꯖꯥꯠꯅꯤꯗ꯫ ꯈꯪꯗ꯭ꯔꯦ ꯏꯕꯦꯝꯃ, ꯍꯟꯗꯛ ꯃꯔꯛ ꯊꯣꯛꯏꯕ ꯊꯧꯗꯣꯛ ꯃꯌꯥꯝ ꯑꯁꯤ ꯒ꯭ꯌꯥꯟ ꯃꯦꯟꯒ ꯑꯃꯠꯇ ꯍꯦꯛ ꯇꯥꯗ꯭ꯔꯦ꯫ ꯃꯇꯧ ꯀꯔꯝꯅ ꯍꯦꯛ ꯊꯣꯛꯏꯕꯅꯣ ꯍꯥꯏꯕꯁꯨ ꯃꯌꯦꯛ ꯁꯦꯡꯅ ꯑꯃꯠꯇ ꯈꯪꯗꯦꯗꯣ꯫ ꯑꯁ ꯏꯟꯗꯣꯟꯆꯥ, ꯂꯩꯀꯥꯏꯁꯤꯗ ꯂꯩꯔꯤꯕ ꯄꯣꯠꯁꯦꯝ ꯑꯃ ꯑꯃ ꯀꯥꯞꯅꯕꯒꯤꯗꯤ ꯃꯥꯏꯕ ꯃꯥꯏꯕꯤꯁꯤꯡ ꯑꯁꯤꯁꯨ ꯃꯇꯤꯡ ꯐꯨꯗꯣꯛꯂꯒ ꯍꯦꯛꯇ ꯇꯧꯏꯗꯣ꯫ ꯑꯣ, ꯑꯗꯨꯅ ꯃꯈꯣꯏꯒꯤ ꯋꯥꯈꯜꯂꯣꯟꯅꯤꯗꯅ꯫ ꯈꯪꯗ꯭ꯔꯦ ꯏꯕꯦꯝꯃ, ꯍꯧꯖꯤꯛꯀꯥꯟꯒꯤ ꯇꯧꯔꯤꯕ ꯊꯧꯗꯣꯛ ꯊꯕꯛ ꯊꯧꯑꯣꯡ ꯃꯌꯥꯝ ꯑꯁꯦ ꯒ꯭ꯌꯥꯟ ꯃꯦꯟꯒ ꯑꯃꯠꯇ ꯍꯦꯛ ꯇꯥꯗ꯭ꯔꯕꯅꯤ꯫ ꯃꯣꯏ ꯃꯣꯏꯒꯤ ꯀꯥꯟꯅꯅꯕ ꯑꯣꯏꯔꯕꯗꯤ, ꯌꯦꯡꯉꯨ ꯇꯨ, ꯄꯩꯁꯥ ꯐꯪꯅꯤꯕꯨ ꯍꯥꯏꯔꯒꯗꯤ ꯍꯦꯛꯇ ꯇꯧꯏ ꯃꯈꯣꯏꯁꯨ꯫ ꯄꯩꯁꯥ ꯐꯪꯗꯕ ꯑꯣꯏꯔꯒꯅ ꯍꯦꯛꯇ ꯃꯈꯣꯏꯁꯨ ꯂꯥꯏꯒꯤ ꯇꯤꯟꯒꯤ ꯀꯩꯒꯨꯝꯕ ꯑꯃꯠꯇ ꯍꯦꯛ ꯇꯧꯕꯤꯗꯦ꯫ ꯂꯩꯀꯥꯏꯒꯤꯁꯦ ꯄꯩꯁꯥ ꯐꯪꯉꯣꯏ ꯈꯪꯕꯅ ꯂꯥꯏꯒꯤ ꯇꯤꯟꯒꯤ ꯑꯃꯠꯇ ꯈꯨꯔꯝꯗ꯭ꯔꯤꯕꯅꯤ꯫ ꯈꯪꯗ꯭ꯔꯦ ꯏꯕꯦꯝꯃ, ꯍꯧꯖꯤꯛꯀꯥꯟꯒꯤ ꯃꯇꯝ ꯑꯁꯤꯁꯨ ꯄꯩꯁꯥ ꯌꯥꯎꯗ꯭ꯔꯗꯤ ꯊꯕꯛ ꯑꯃꯠꯇ ꯍꯦꯛ ꯌꯥꯗ꯭ꯔꯦ꯫ ꯍꯥꯏꯅꯗꯅ ꯂꯩꯔꯤꯉꯩ ꯃꯇꯝ ꯑꯗꯨꯗ ꯕꯣꯕꯣ ꯔꯥꯖ ꯍꯧꯕ ꯂꯥꯛꯏ꯫ ꯔꯥꯖꯀꯤ ꯅꯨꯄꯤ ꯑꯌꯤꯡꯕꯤꯗ, "ꯏꯕꯦꯝꯃ, ꯀꯩꯅꯣ, ꯏꯇꯥꯎ ꯂꯩꯈꯤꯕ꯭ꯔꯥ?" "ꯇꯥꯕꯣ ꯂꯩꯈꯤꯕꯅꯤ꯫ ꯇꯥꯕꯣ ꯍꯣꯏꯗꯤ ꯀꯥꯏ ꯇꯥꯟꯅ ꯆꯠꯀꯦ ꯍꯥꯏꯔꯤꯕꯅꯣ?" "ꯁ꯭ꯋꯥꯏ ꯐꯥꯎꯕꯗꯪ ꯀꯣꯏꯊꯣꯛꯎꯒꯦ ꯇꯧꯕꯅꯤꯗ꯫ ꯇꯥꯕꯣ, ꯉꯔꯥꯡꯁꯤ ꯀꯩ ꯀꯩꯅꯣ ꯈꯔ ꯊꯦꯡꯅꯩ ꯍꯥꯏ, ꯆꯨꯝꯕ꯭ꯔꯥ?" "ꯆꯨꯝꯃꯤ, ꯆꯨꯝꯃꯤ, ꯆꯨꯝꯃꯤ꯫ ꯑꯗꯣ ꯑꯩꯗꯤ ꯊꯦꯡꯅ ꯃꯝꯅ ꯍꯟꯖꯤꯜꯂꯛꯄꯁꯦ ꯀꯌꯥ ꯄꯥꯝꯗꯦꯕꯣ꯫" "ꯍꯣꯏꯗ, ꯍꯣꯏꯗ, ꯄꯪꯊꯦꯡ ꯊꯦꯡꯅ ꯍꯟꯖꯤꯜꯂꯛꯑꯣꯏꯗ꯫ ꯑꯩꯁꯨ ꯅꯨꯄꯤ ꯊꯤꯈꯤꯕꯗꯒꯤ ꯃꯥꯁꯦ ꯀꯣꯏꯕ ꯆꯠꯁꯤ ꯈꯣꯠꯁꯤ ꯍꯥꯏꯕꯁꯤ ꯀꯌꯥ ꯍꯦꯟꯅ ꯍꯧꯈꯤꯗ꯭ꯔꯕꯅꯤ꯫" "ꯑꯗꯨꯒꯤ ꯋꯥ ꯅꯠꯇꯤꯌꯦ꯫ ꯍꯟꯗꯛ ꯃꯔꯛ ꯂꯩꯀꯥꯏꯁꯤꯗ ꯀꯩ ꯀꯩꯅꯣ ꯈꯔ ꯊꯣꯛꯄꯗꯣ, ꯑꯗꯨꯒꯤ ꯍꯥꯏꯕꯅꯤ꯫" "ꯍꯣꯏꯗ, ꯍꯣꯏꯗ, ꯑꯩꯁꯨ ꯈꯪꯉꯤꯗ꯫ ꯑꯗꯣ ꯏꯇꯥꯎꯗꯣ ꯍꯥꯏꯐꯦꯠꯇꯪ ꯀꯧꯊꯣꯛꯄꯤꯔꯛꯀꯦꯔꯥ?" "ꯍꯣꯏ, ꯍꯣꯏ, ꯑꯩ ꯀꯧꯊꯣꯔꯛꯀꯦ," ꯍꯥꯏꯗꯅ ꯑꯌꯤꯡꯕꯤꯅ ꯔꯥꯖ ꯑꯗꯨ ꯀꯧꯊꯣꯛꯈ꯭ꯔꯦ꯫ ꯔꯥꯖ ꯊꯣꯛꯂꯛꯏ꯫ ꯃꯗꯨꯗ ꯃꯇꯥꯎ ꯕꯣꯕꯣꯒ ꯀꯣꯏꯕ ꯑꯗꯨꯃꯛ ꯆꯠꯈꯤꯔꯝꯃꯤ꯫ ꯑꯁꯣꯝꯗꯅ ꯉꯥꯏꯍꯥꯛꯇꯪ ꯂꯩꯔꯕ ꯃꯇꯨꯡꯗ ꯂꯩꯀꯥꯏꯒꯤ ꯂꯩꯔꯤꯕ ꯂꯝꯄꯥꯛ ꯃꯆꯤ ꯑꯃꯗꯨꯗ ꯃꯈꯣꯏꯁꯨ ꯑꯗꯨꯝ ꯇꯨꯃꯤꯟꯅ ꯐꯝꯃꯒ ꯂꯩꯕꯅꯤ꯫ ꯕꯣꯕꯣꯅ ꯍꯥꯏꯔꯛꯏ, "ꯏꯇꯥꯎ, ꯉꯔꯥꯡꯁꯨ ꯀꯩ ꯀꯩꯅꯣ ꯈꯔ ꯊꯦꯡꯅꯔ ꯃꯥꯜꯂꯦ꯫ ꯂꯩꯀꯥꯏꯒꯤ ꯂꯩꯔꯤꯕ ꯋꯦꯇꯤꯡ ꯁꯦꯗꯀꯤ ꯃꯄꯥ ꯑꯁꯤꯁꯨ ꯑꯩꯗꯤ ꯌꯦꯡꯕ ꯃꯇꯝꯗꯀꯣ, ꯏꯕꯥꯅꯤꯅ ꯉꯔꯥꯡ ꯀꯩ ꯀꯩꯅꯣ ꯁꯑꯣꯡ ꯈꯔ ꯊꯦꯡꯅꯈꯤꯕꯗꯣ, ꯃꯗꯨ ꯈꯛꯇꯁꯨ ꯅꯠꯇꯅ ꯋꯦꯇꯤꯡ ꯁꯦꯗ ꯑꯁꯤꯗꯁꯨ ꯐꯝꯕ ꯈꯣꯠꯄꯒꯤ ꯃꯁꯛ ꯃꯑꯣꯡ ꯑꯃ ꯀꯩ ꯀꯩꯅꯣ ꯈꯔ ꯇꯧꯏ ꯍꯥꯏꯗꯅ ꯍꯦꯛꯇ ꯇꯧꯏꯗꯣ꯫ ꯑꯗꯨ ꯑꯣꯏꯔꯒꯅ ꯉꯁꯤ ꯅꯨꯃꯤꯠꯁꯦ ꯍꯥꯏꯐꯦꯠꯇꯪ ꯌꯨꯗꯨ ꯊꯛꯆꯤꯜꯂꯒ ꯌꯦꯡꯁꯦ ꯍꯥꯏꯕ꯭ꯔꯣ?" "ꯑꯁ ꯏꯇꯥꯎ, ꯌꯨ ꯊꯛꯆꯤꯜꯂꯒ ꯇꯝꯅꯕ ꯌꯦꯡꯕ ꯍꯥꯏꯕꯗꯨꯗꯤ ꯕꯦꯔꯥꯒꯤ ꯃꯑꯣꯡ ꯑꯃ ꯇꯥꯗꯧꯔꯤꯗ꯫" "ꯑꯦꯔꯥ, ꯅꯪꯅ ꯌꯦꯡꯁꯦ ꯍꯥꯏꯕꯗꯤ ꯍꯦꯛꯇ ꯌꯦꯡꯒꯗꯧꯔꯤꯕꯅꯤ꯫ ꯑꯗꯣ ꯌꯨ ꯊꯛꯄꯁꯤ ꯅꯨꯄꯤꯅꯗꯤ ꯁꯥꯎꯔꯣꯏꯗ꯭ꯔꯣ? ꯍꯥ? ꯑꯝꯇ ꯈꯜꯂꯨ꯫ ꯑꯩꯒꯤꯕꯨꯗꯤ ꯄꯥꯈꯪꯅꯤ, ꯀꯩꯁꯨ ꯁꯥꯎꯔꯣꯏ꯫ ꯏꯃꯥ ꯍꯣꯏꯅ ꯉꯥꯡꯒꯦ ꯍꯥꯏꯔꯒꯅ ꯈꯔ ꯈꯖꯤꯛꯈꯛ ꯉꯥꯡꯉꯒ ꯑꯗꯨꯝ ꯇꯣꯛꯈ꯭ꯔꯅꯤ꯫ ꯅꯪꯅꯤ ꯈ꯭ꯋꯥꯏꯗꯒꯤ ꯃꯔꯨꯗꯤ꯫" "ꯑꯦꯔꯥ, ꯅꯣꯡ ꯐꯥꯗꯣꯛꯈꯛ ꯊꯛꯄꯕꯨ ꯌꯦꯡꯕ ꯇꯥꯔꯦꯗꯅ꯫ ꯊꯛꯑꯒ ꯍꯦꯛꯇ ꯋꯦꯇꯤꯡ ꯁꯦꯗ ꯑꯁꯤꯗ ꯄꯨꯡ 12 ꯇꯥꯗ꯭ꯔꯤ ꯐꯥꯎꯕ ꯉꯥꯏꯒꯗꯕꯅꯤ꯫" ꯍꯥꯏꯅꯔꯕ ꯃꯇꯨꯡꯗ ꯑꯅꯤꯗꯨ ꯌꯨ ꯇꯞ ꯇꯥꯕ ꯃꯈꯩ ꯊꯛꯂꯦ꯫ ꯑꯗꯨꯒ ꯌꯨ ꯇꯪꯈꯥꯏ ꯑꯃ ꯃꯈꯣꯏ ꯑꯅꯤꯅ ꯄꯨꯔꯛꯂꯦ꯫ ꯕꯣꯕꯣꯅ, "ꯑꯁ, ꯉꯥꯎꯗꯤ ꯉꯥꯎꯔꯦꯍꯦ꯫ ꯌꯨ ꯇꯪꯈꯥꯏꯗꯨꯕꯨ ꯍꯣꯔꯦꯟ ꯊꯛꯄ ꯌꯥꯕꯨ ꯌꯥꯗꯣꯔꯤꯕ꯭ꯔꯣ? ꯍꯥ?" "ꯑꯦ, ꯀꯩꯗꯧꯕꯒꯤ ꯌꯥꯔꯣꯏꯗꯣꯏꯅꯣ? ꯊꯛꯀꯥꯏꯒꯦꯅ ꯄꯨꯔꯛꯏꯅꯤ꯫ ꯃꯁꯤ ꯊꯛꯑꯒ ꯍꯣꯔꯦꯟ ꯉꯥꯏꯗꯣꯔꯤꯅꯤ꯫" "ꯅꯨꯄꯤꯅ ꯍꯟꯖꯤꯜꯂꯛꯇꯦ ꯍꯥꯏꯗꯅ ꯏꯕꯣ, ꯌꯨ ꯉꯥꯎꯔꯒ ꯍꯟꯖꯤꯜꯂꯛꯑꯦ ꯍꯥꯏꯗꯅ ꯃꯄꯥꯟ ꯂꯝꯗ ꯍꯦꯛꯇ ꯇꯨꯝꯍꯟꯖꯅꯤ꯫" "ꯑꯁ, ꯃꯗꯨ ꯄꯪꯌꯥ ꯌꯥꯕ ꯅꯠꯇꯦꯗ ꯏꯇꯥꯎ꯫ ꯃꯣꯏꯅ ꯀꯩ ꯈꯪꯗꯅ, ꯅꯨꯄꯤ ꯃꯣꯏꯅ ꯀꯩ ꯈꯪꯗꯅ ꯑꯩꯈꯣꯏꯅ ꯇꯧꯔꯤꯕ ꯆꯥꯡꯌꯦꯡ ꯑꯁꯤ ꯃꯈꯣꯏ ꯀꯩꯒꯨꯝꯕ ꯑꯃꯠꯇ ꯈꯪꯕ ꯅꯠꯇꯦ꯫ ꯅꯨꯄꯤ ꯊꯤꯕ ꯑꯣꯖꯥ, ꯅꯨꯄꯤ ꯉꯟꯅ ꯍꯦꯛ ꯊꯤꯖꯤꯜꯂꯨꯗꯅ ꯃꯊꯥ ꯌꯥꯝꯅ ꯍꯦꯛ ꯁꯥꯔꯕ꯭ꯔꯥ? ꯁꯥꯔꯕ꯭ꯔꯕ ꯃꯊꯥꯗꯣ ꯌꯥꯝꯅ?" "ꯑꯁ, ꯑꯗꯨꯒꯤ ꯋꯥ ꯅꯠꯇꯦꯗ꯫ ꯍꯣꯏ, ꯌꯦꯡꯉꯁꯤ," ꯍꯥꯏꯗꯅ ꯑꯅꯤꯗꯣ ꯁꯨꯝ ꯂꯥꯛꯑꯒ ꯂꯩꯀꯥꯏꯒꯤ ꯋꯦꯇꯤꯡ ꯁꯦꯗ ꯑꯗꯨꯗ ꯑꯗꯨꯃꯛ ꯐꯝꯃꯤ꯫ ꯕꯣꯕꯣ ꯃꯍꯥꯛꯀꯤ ꯃꯁꯥꯗ ꯀꯩꯁꯨ ꯊꯣꯏꯗꯣꯛꯄ ꯑꯃꯠꯇ ꯐꯥꯎꯗ꯭ꯔꯤ꯫ ꯔꯥꯖꯀꯤ ꯃꯁꯥꯗꯁꯨ ꯑꯃꯠꯇ ꯐꯥꯎꯗ꯭ꯔꯤ꯫ ꯑꯗꯨꯒ ꯉꯥꯏꯍꯥꯛꯇꯪꯒꯤ ꯃꯇꯨꯡꯗ ꯔꯥꯖꯅ ꯍꯥꯏꯔꯛꯏ, "ꯏꯇꯥꯎ, ꯁꯤꯒꯤ ꯌꯨꯁꯤꯕꯨ ꯏꯕꯥꯅꯤ ꯍꯧꯖꯤꯛꯄꯨ ꯊꯛꯈꯤꯁꯤ ꯍꯥꯏꯔꯤꯕ꯭ꯔꯣ? ꯆꯈꯥꯎꯁꯤꯁꯨ ꯌꯨꯒꯤ ꯌꯨ ꯉꯥꯛꯇ ꯉꯥꯏꯔꯕ꯭ꯔꯥ ꯀꯔꯤꯅꯣ?" "ꯊꯛꯇ꯭ꯔꯗꯤ ꯀꯩꯅꯣ? ꯄꯨꯔꯛꯑꯕꯅꯤꯅ ꯊꯛꯇ꯭ꯔꯗꯤ ꯁꯤꯗ ꯍꯨꯟꯗꯣꯛꯑ ꯊꯝꯃꯝꯁꯦ ꯍꯥꯏꯔꯤꯕ꯭ꯔꯣ? ꯏꯕꯣ, ꯅꯪ ꯁꯦꯝꯃ꯫ ꯑꯣ, ꯐꯔꯦꯁꯦ꯫ ꯁꯤꯗꯩꯁꯤꯗ ꯍꯦꯛꯇ ꯂꯦꯞꯆꯤꯡ ꯆꯤꯡꯉ ꯂꯣꯏꯔꯦ꯫ ꯂꯦꯞꯆꯤꯡ ꯆꯤꯡꯗ꯭ꯔꯁꯨ ꯑꯗꯨꯝ ꯐꯝꯃꯒ ꯊꯛꯁꯤ ꯌꯥꯅꯤ" ꯍꯥꯏꯗꯅ ꯃꯈꯣꯏ ꯑꯅꯤ ꯐꯣꯟꯁꯨ ꯑꯃꯠꯇ ꯄꯥꯏꯔꯛꯄ ꯅꯠꯇꯦ꯫ ꯌꯨꯝꯗ ꯂꯣꯏꯅ ꯊꯝꯍꯧꯔꯤꯕꯅꯤ꯫ ꯌꯨ ꯊꯛꯅ ꯊꯛꯅ ꯄꯨꯡ ꯀꯌꯥ ꯇꯥꯔꯒꯦ ꯍꯥꯏꯗꯅ ꯕꯣꯕꯣꯅ ꯈꯨꯗꯥꯡ ꯘꯔꯤꯗꯨꯗ ꯌꯦꯡꯉꯤ꯫ "ꯑꯦ, ꯏꯇꯥꯎ, ꯃꯇꯝꯁꯦ ꯐꯅꯌꯥꯝ ꯊꯦꯡꯉꯤ꯫ ꯄꯨꯡ 11 ꯈꯔ ꯍꯦꯜꯂꯛꯏ꯫ ꯍꯦꯟꯅꯤꯡ ꯍꯦꯟꯖꯕ꯫ ꯑꯗꯣ, ꯃꯇꯝ ꯑꯁꯤꯕꯨ ꯌꯥꯕꯨ ꯌꯥꯒꯗꯧꯔꯤꯕ꯭ꯔꯣ?" "ꯌꯥꯅꯤꯗ꯫ ꯑꯁꯨꯛ ꯌꯥꯝꯅ ꯃꯇꯝ ꯂꯩꯔꯤꯁꯤꯗꯤ꯫ ꯄꯨꯡ 12 ꯐꯥꯎꯕꯗꯪ ꯉꯥꯏꯔꯁꯤ, ꯑꯗꯨꯒꯅꯦ, ꯆꯪꯅꯕ ꯇꯧꯔꯁꯤ" ꯍꯥꯏꯗꯅ ꯁꯨꯝ ꯂꯩꯔꯝꯃꯤ꯫ ꯉꯥꯏꯍꯥꯛꯇꯪꯒꯤ ꯃꯇꯨꯡꯗ ꯋꯦꯇꯤꯡ ꯁꯦꯗꯀꯤ ꯃꯅꯤꯡ ꯑꯗꯣꯝꯗ ꯁꯨꯔꯨ ꯁꯨꯔꯨ ꯅꯩꯔꯒ ꯀꯅꯥꯒꯨꯝꯕ ꯃꯤꯁꯛ ꯑꯃ ꯍꯪꯒꯠ ꯍꯟꯗ ꯍꯪꯒꯠ ꯍꯟꯗ ꯆꯠꯄꯒꯤ ꯃꯈꯣꯜ ꯑꯃ ꯇꯥꯈꯠꯂꯛꯂꯦ꯫ ꯇꯥꯔꯛꯂꯤꯕꯁꯤ ꯕꯣꯕꯣꯅ ꯍꯥꯟꯅ ꯇꯥꯔꯛꯄꯅꯤ꯫ ꯃꯗꯨꯗ ꯔꯥꯖꯅ, "ꯏꯇꯥꯎ, ꯅꯪꯒꯤ ꯇꯨꯡꯁꯤꯗ ꯍꯪꯒꯠ ꯍꯟꯗ ꯍꯪꯒꯠ ꯍꯟꯗ ꯀꯅꯥꯒꯨꯝꯕ ꯃꯤꯁꯛ ꯑꯃ ꯆꯠꯄꯒꯨꯝꯅ ꯃꯈꯣꯜ ꯑꯃꯗꯤ ꯇꯥꯏꯗ꯫" ꯃꯗꯨꯗ ꯕꯣꯕꯣꯅ, "ꯁꯤꯠ, ꯇꯨꯃꯤꯟ ꯂꯩꯌꯨ꯫ ꯀꯅꯥꯅꯣ ꯑꯃꯨꯛꯇꯪꯗꯤ ꯂꯦꯞꯈꯠꯂꯒ ꯌꯦꯡꯕꯅ ꯐꯔꯣꯏꯗ꯭ꯔꯣ? ꯍꯥ?" "ꯑꯗꯨꯅꯦ ꯑꯩꯅ ꯈꯜꯂꯤꯁꯤꯁꯨ, ꯂꯦꯞꯈꯠꯂꯒ ꯑꯃꯨꯛꯇꯪꯗꯤ ꯌꯦꯡꯁꯤꯔꯥ?" ꯍꯥꯏꯗꯅ ꯃꯈꯣꯏꯅꯤꯁꯤ ꯂꯦꯞꯈꯠꯂꯒ ꯌꯦꯡꯒꯦ ꯇꯧꯕꯗ ꯀꯅꯥꯒꯨꯝꯕ ꯑꯃꯠꯇꯁꯨ ꯂꯩꯔꯝꯗꯦ꯫ ꯑꯗꯨꯒ ꯉꯥꯏꯍꯥꯛꯇꯪꯒꯤ ꯃꯇꯨꯡꯗ ꯁꯨꯔꯨ ꯁꯨꯔꯨ ꯅꯩꯔꯒ ꯑꯃꯨꯛ ꯆꯠꯄ ꯑꯃꯨꯛ ꯍꯧꯔꯛꯂꯦ꯫ ꯉꯁꯥꯏ ꯃꯈꯩꯗꯤ ꯃꯈꯣꯜꯁꯤꯡ ꯑꯗꯨ ꯆꯞ ꯆꯞ ꯂꯦꯞꯄꯝꯕꯅꯤ ꯃꯈꯣꯏꯅꯤꯅ ꯌꯦꯡꯕ ꯃꯇꯝꯗ꯫ ꯑꯗꯨꯒ ꯁꯨꯔꯨ ꯁꯨꯔꯨ ꯅꯩꯔꯒ ꯋꯦꯇꯤꯡ ꯁꯦꯗ ꯑꯗꯨꯒꯤ ꯃꯅꯤꯡ ꯑꯗꯣꯝꯗ ꯆꯠꯄꯒꯤ ꯃꯈꯣꯜ ꯑꯗꯨꯁꯨ ꯂꯦꯞꯄ ꯂꯩꯇꯅ ꯑꯃꯨꯛ ꯇꯥꯕ ꯍꯧꯔꯛꯄꯗꯨꯗ ꯃꯈꯣꯏꯅꯤꯁꯤ ꯂꯦꯞꯈꯠꯇꯨꯅ ꯌꯦꯡꯂꯨꯕ ꯃꯇꯝꯗ ꯃꯨꯁꯤ ꯃꯨꯔꯕ ꯅꯨꯄꯥ ꯑꯃꯒꯤ ꯁꯕꯥꯟꯗ ꯂꯦꯞꯄꯒ ꯂꯩꯔꯝꯕꯗꯨꯗ ꯃꯈꯣꯏꯅꯤꯁꯨ ꯈꯪꯄ꯭ꯔꯦꯛ ꯈꯪꯂꯦ꯫ ꯃꯥꯏꯀꯩ ꯁꯂꯥꯏ ꯈꯪꯗꯅ ꯑꯗꯨꯝ ꯑꯀꯥꯏ ꯀꯥꯏ ꯆꯦꯜꯂꯤ꯫ ꯔꯥꯖꯅ, "ꯏꯇꯥꯎ, ꯉꯥꯏꯈꯣ, ꯏꯇꯥꯎ, ꯉꯥꯏꯈꯣ, ꯄꯨꯂꯞ ꯄꯨꯟꯅ ꯆꯠꯃꯤꯟꯅꯁꯤ꯫ ꯑꯩ ꯏꯊꯟꯗ ꯂꯩꯍꯧꯕ ꯇꯜꯂꯦ꯫ ꯏꯇꯥꯎ, ꯉꯥꯏꯈꯣ" ꯍꯥꯏꯗꯅ ꯃꯈꯣꯏ ꯑꯅꯤꯗꯣ ꯑꯗꯨꯃꯛ ꯄ꯭ꯔꯞ ꯄ꯭ꯔꯞ ꯆꯦꯜꯂꯛꯏ꯫ ꯉꯥꯏꯍꯥꯛꯇꯪꯒꯤ ꯃꯇꯨꯡꯗ ꯃꯥꯒꯤ ꯃꯥꯒꯤ ꯃꯌꯨꯝ ꯌꯧꯔꯕ ꯃꯇꯨꯡꯗ ꯕꯨꯕꯨꯁꯨ ꯃꯍꯥꯛꯀꯤ ꯃꯌꯨꯝꯗ "ꯏꯇꯥꯎ, ꯑꯩ ꯆꯪꯍꯧꯔꯦ" ꯍꯥꯏꯗꯅ ꯑꯗꯨꯃꯛ ꯆꯦꯟꯁꯤꯟꯈ꯭ꯔꯦ꯫ ꯔꯥꯖꯁꯨ ꯑꯗꯨ ꯃꯉꯥꯏ ꯃꯍꯥꯛꯀꯤ ꯃꯌꯨꯝ ꯇꯝꯅ ꯑꯗꯨꯃꯛ ꯂꯥꯛꯄꯗꯨꯗ ꯃꯍꯥꯛꯀꯤ ꯅꯨꯄꯤ ꯑꯌꯤꯡꯕꯤꯅ, "ꯍꯟꯗꯤ ꯍꯟꯕꯤꯔꯛꯑꯦꯗꯅ, ꯐꯣꯟ ꯐꯪꯉꯤ ꯄꯨꯈꯤꯗꯦ, ꯀꯩꯗꯧꯔꯒ ꯂꯩꯔꯤꯒꯦ? ꯍꯥ? ꯅꯠꯇꯦ, ꯌꯨꯔꯦꯝ ꯊꯛꯑꯒ ꯑꯃꯨꯛ ꯂꯩꯔꯤꯕ꯭ꯔꯥ ꯍꯥꯏꯕꯅꯤꯗ?" "ꯍꯩ, ꯅꯪꯅ ꯃꯔꯣꯜ ꯑꯃ ꯑꯣꯟꯊꯣꯛꯄ ꯃꯑꯣꯡ ꯑꯃꯗꯅꯦ ꯑꯩꯅ ꯂꯥꯛꯏꯁꯦ, ꯅꯪ ꯀꯔꯤ ꯈꯪꯗꯅ?" "ꯑꯁ, ꯍꯔꯦ ꯍꯔꯦ, ꯀꯔꯤ ꯑꯣꯟꯊꯣꯛꯄ ꯃꯑꯣꯡꯅꯣ? ꯂꯩꯀꯥꯏꯁꯤꯅ ꯀꯩ ꯀꯩꯅꯣ ꯈꯔ ꯍꯥꯏꯅꯔꯤꯁꯤꯒ?" "ꯅꯪꯅꯗꯤ ꯈꯪꯗ꯭ꯔꯤꯕ꯫ ꯁꯤꯒꯤ ꯃꯐꯝ ꯖꯒꯥ, ꯋꯦꯇꯤꯡ ꯁꯦꯗ ꯂꯩꯔꯤꯕ ꯖꯒꯥꯗꯣ, ꯃꯗꯨꯗ ꯀꯅꯥꯒꯨꯝꯕ ꯑꯃ ꯁꯤꯗ ꯕꯣꯕꯣ ꯏꯕꯥꯅꯤ ꯆꯦꯜꯂꯛꯄ ꯃꯇꯝꯗ ꯀꯩ ꯀꯩꯅꯣ ꯌꯥꯝꯅ ꯎꯔꯛꯏ꯫ ꯍꯣ, ꯌꯨꯔꯦꯝꯗꯣ ꯈꯔ ꯊꯛꯆꯜꯂꯕꯅꯤꯅꯅꯦ, ꯇꯧꯕꯨ ꯇꯧꯔꯛꯇ꯭ꯔꯤꯗꯣ ꯌꯥꯝꯅ ꯐꯔꯕꯅꯤ꯫ ꯍꯥꯠꯄꯨ ꯍꯥꯠꯄꯤꯔꯕꯗꯤ ꯐꯒꯗꯕꯅꯤ꯫ ꯍꯦ, ꯅꯨꯄꯤ ꯅꯪ ꯁꯣꯏꯔꯣꯏꯍꯦ꯫ ꯍꯥꯠꯄꯤꯕ ꯀꯥꯏ꯫ ꯅꯠꯇꯦ, ꯑꯩꯈꯣꯏꯅ ꯍꯤꯡꯂꯤꯁꯤꯕꯨ ꯁꯤꯅꯕꯒꯤꯗꯃꯛꯇ ꯍꯤꯡꯕ꯭ꯔꯣ? ꯍꯥ? ꯑꯩ ꯁꯤꯈ꯭ꯔꯒ ꯅꯪ ꯅꯨꯄꯥ ꯑꯇꯣꯞꯄ ꯑꯃꯗ ꯑꯃꯨꯛ ꯅꯌꯨꯝ ꯄꯥꯜꯂꯒ ꯑꯃꯨꯛ ꯂꯩꯍꯧꯒꯦ ꯍꯥꯏꯕ꯭ꯔꯣ? ꯇꯧꯅꯨ, ꯇꯧꯅꯨꯀꯣ, ꯅꯪ ꯇꯧꯅꯨ꯫ ꯅꯪꯒꯤ ꯋꯥꯉꯥꯡꯗꯣ ꯌꯥꯗꯦꯀꯣ꯫" "ꯍꯔꯦ, ꯍꯔꯦ, ꯋꯥꯉꯥꯡ ꯌꯥꯗꯦꯒ ꯍꯥꯏ꯫ ꯅꯠꯇꯦ, ꯌꯨꯗꯣ ꯉꯥꯎꯗꯕꯤ ꯉꯟꯅ ꯍꯜꯂꯛꯄ ꯑꯣꯏꯔꯗꯤ ꯈꯔꯁꯨ ꯐꯒꯗꯕ꯫ ꯃꯤꯒꯤ ꯀꯩ ꯀꯩꯅꯣ ꯈꯔ ꯍꯥꯏꯅꯔꯤꯕ ꯖꯒꯥꯗꯨꯗ ꯆꯠꯂꯨꯔꯒ, ꯏꯁ, ꯀꯔꯤ, ꯀꯩ ꯀꯩꯅꯣ ꯈꯔ ꯊꯦꯡꯅꯔꯤ ꯀꯥꯏꯅ ꯌꯨꯁꯨ ꯇꯞ ꯇꯥꯕ ꯃꯈꯩ ꯉꯥꯎꯔꯒ ꯍꯜꯂꯛꯏꯕ꯫ ꯅꯨꯄꯤ ꯅꯪ ꯁꯣꯏꯔꯣꯏꯁꯦ꯫ ꯈꯔꯅꯒ ꯊꯛ ꯊꯛ ꯅꯤꯛꯑꯒ ꯂꯥꯛꯄꯅꯦ꯫ ꯅꯪꯅ ꯃꯔꯣꯜ ꯑꯃ, ꯏꯕꯦꯝꯃ, ꯌꯥꯔꯦ꯫ ꯅꯪ ꯅꯈꯣꯟ ꯅꯋꯥ ꯀꯥꯏꯅ, ꯏꯁ, ꯑꯌꯤꯡꯕꯤ ꯀꯥꯏꯅ ꯈꯌꯥꯛꯅꯕꯤ ꯑꯣꯏꯅ ꯊꯣꯜꯂꯝꯗꯧꯕꯅꯤ꯫" ꯑꯁꯨꯝꯅ ꯔꯥꯖꯀꯤ ꯋꯥꯐꯝ ꯑꯗꯨꯗ ꯑꯌꯤꯡꯕꯤ ꯈꯪꯁꯥꯎ ꯁꯥꯎꯒꯠꯂꯛꯂꯒ ꯃꯍꯥꯛꯅ ꯑꯁꯨꯝꯅ ꯍꯥꯏꯔꯛꯏ, "ꯀꯅꯥꯅꯣ ꯑꯃꯒ ꯈꯌꯥꯛꯅꯕꯤ ꯑꯩꯒ ꯂꯩꯃꯤꯟꯅꯕꯒꯤ ꯅꯪ ꯈꯔꯁꯨ ꯐꯔꯤꯕꯅꯤ꯫ ꯀꯅꯥꯅꯣ ꯑꯃꯒ ꯑꯌꯤꯡꯕꯤꯒ ꯆꯞ ꯃꯥꯟꯅꯕ, ꯍꯥꯏꯗꯤ ꯑꯩꯒꯤ ꯃꯤꯡꯁꯤꯒ ꯆꯞ ꯃꯥꯟꯅꯕ ꯑꯃꯒ ꯅꯪ ꯂꯩꯍꯧꯔꯒꯦ ꯍꯥꯏꯕ꯭ꯔꯣ? ꯍꯩ, ꯇꯥꯅꯤꯡꯗꯦꯀꯣ, ꯇꯥꯅꯤꯡꯗꯦ, ꯇꯥꯅꯤꯡꯗꯦ ꯍꯥꯏꯔꯤꯕꯁꯤꯅꯤ꯫ ꯄꯦꯄꯥ ꯄꯦꯄꯥ ꯌꯥꯝ ꯉꯥꯡꯉꯤ, ꯌꯨꯅ ꯌꯨ ꯉꯥꯎꯔꯒ ꯍꯟꯖꯤꯜꯂꯛꯄꯅꯦ꯫ ꯑꯁ, ꯅꯪꯒꯤ ꯌꯨ ꯉꯥꯎꯔꯒ ꯍꯟꯖꯤꯜꯂꯛꯄꯒ ꯃꯋꯥ ꯑꯃꯠꯇ ꯂꯧꯗꯦ꯫ ꯑꯩꯗꯤꯅꯦ, ꯑꯩꯗꯤ ꯍꯥꯏꯔꯤꯁꯤꯅꯤ, ꯀꯔꯤꯒꯨꯝꯕ ꯐꯠꯇ ꯅꯨꯡꯗ ꯍꯦꯛ ꯊꯣꯔꯛꯑꯕ, ꯑꯩꯗꯤ ꯅꯉꯣꯟꯗ ꯇꯥꯏꯅꯀꯗꯕꯅꯤ꯫" "ꯑꯣ, ꯍꯣꯏꯁꯦ, ꯌꯥꯔꯦꯁꯦ꯫ ꯅꯪꯅ ꯃꯔꯣꯜ ꯑꯃ ꯏꯕꯦꯝꯃ, ꯒ꯭ꯌꯥꯟ ꯃꯦꯟꯒ ꯇꯥꯕꯁꯨ ꯅꯠꯇꯦ꯫ ꯑꯝꯇ ꯌꯨꯁꯤ ꯈꯤꯇꯪ ꯉꯥꯎꯒꯦ ꯍꯥꯏꯕꯕꯨ ꯉꯥꯎꯐꯝꯒ ꯑꯃꯠꯇ ꯍꯦꯛ ꯈꯪꯗꯦ꯫" ꯍꯥꯏꯗꯅ ꯃꯇꯩ ꯃꯅꯥꯎ ꯑꯅꯤꯗꯣ ꯃꯨꯔꯨꯝ ꯃꯨꯔꯨꯝ ꯁꯣꯟꯗꯨꯅ ꯋꯥꯔꯤ ꯋꯥꯇꯥꯏ ꯀꯌꯥ ꯃꯔꯨꯝ ꯑꯃ ꯆꯩꯅ ꯆꯩꯅꯗꯨꯅ ꯅꯨꯃꯤꯠ ꯑꯗꯨ ꯑꯗꯨꯃꯛ ꯍꯧꯈ꯭ꯔꯦ꯫ ꯅꯣꯡꯉꯥꯜꯂꯛꯂꯕ ꯃꯇꯝꯗ ꯂꯩꯀꯥꯏꯒꯤ ꯃꯥꯏꯕ ꯃꯥꯏꯕꯤ ꯃꯌꯥꯝ ꯆꯪꯂꯒ ꯑꯃꯨꯛꯇꯪꯗꯤ ꯌꯦꯡꯍꯟꯕꯤꯌꯨ, ꯌꯦꯡꯍꯟꯕꯤꯌꯨ ꯍꯥꯏꯗꯅ ꯈꯨꯜꯒꯤ ꯑꯍꯜ ꯂꯃꯟꯁꯤꯡꯅ ꯇꯧꯔꯒ ꯂꯩꯀꯥꯏꯒꯤ ꯃꯥꯏꯕ ꯃꯥꯏꯕꯤ ꯃꯈꯣꯏ ꯈꯔꯗ ꯋꯥꯀꯠꯄ ꯃꯇꯝꯗ ꯃꯥꯏꯕ ꯃꯥꯏꯕꯤꯁꯤꯡ ꯑꯗꯨꯁꯨ ꯂꯩꯀꯥꯏꯒꯤ ꯋꯦꯇꯤꯡ ꯁꯦꯗ ꯇꯝꯅ ꯂꯥꯛꯂꯦ꯫ ꯑꯗꯨꯒ ꯀꯔꯤ ꯀꯔꯤ ꯂꯩꯒꯦ ꯍꯥꯏꯗꯅ ꯀꯨꯞꯊꯅ ꯌꯦꯡꯂꯛꯄ ꯃꯇꯝꯗ ꯃꯥꯏꯕ ꯑꯃꯅ ꯑꯁꯨꯝꯅ ꯍꯥꯏꯔꯛꯏ, "ꯂꯩꯀꯥꯏꯁꯤꯗ ꯍꯥꯟꯅꯗꯒꯤꯁꯨ ꯍꯧꯅ ꯂꯥꯏꯐꯝ ꯇꯤꯟꯐꯝꯗꯤ ꯑꯗꯨꯃꯛ ꯈꯔ ꯃꯈꯩꯗꯤ ꯂꯩꯗꯤ ꯂꯩꯕꯅꯤ, ꯑꯗꯨꯕꯨ ꯂꯥꯏ ꯇꯤꯟ ꯃꯌꯥꯝ ꯑꯁꯤꯗꯤ ꯃꯊꯤ ꯑꯃꯠꯇ ꯐꯣꯡꯕ ꯂꯩꯇꯦ꯫ ꯅꯣꯡꯊꯤ ꯅꯣꯡꯃꯪꯕ ꯃꯇꯝꯗꯅ ꯑꯃꯨꯛꯀ ꯍꯦꯜꯂꯤ꯫ ꯑꯗꯨꯒ ꯑꯃꯨꯛꯁꯨ ꯆꯠꯊꯣꯛ ꯆꯠꯁꯤꯟ ꯇꯧꯕ ꯃꯇꯝꯗ ꯅꯨꯡꯉꯥꯏꯇꯦ ꯍꯥꯏꯗꯅ ꯍꯥꯏꯔꯤꯕꯁꯤꯕꯨ, ꯑꯩꯈꯣꯏꯅ ꯆꯠꯄ ꯃꯇꯝꯗꯗꯤ ꯀꯔꯤꯒꯨꯝꯕ ꯑꯃꯠꯇ ꯍꯦꯛ ꯇꯧꯗꯦꯗ꯫ ꯅꯈꯣꯏꯅ ꯆꯠꯄ ꯃꯇꯝꯗꯅ ꯀꯔꯤ ꯀꯔꯝ ꯇꯧꯔꯤꯕ? ꯑꯩꯈꯣꯏꯅ ꯆꯠꯄ ꯃꯇꯝꯗꯗꯤ ꯅꯣꯡꯃꯇ ꯑꯁꯤꯒꯨꯝꯕ ꯊꯧꯗꯣꯛ ꯑꯁꯤ ꯊꯣꯛꯈꯤꯕꯁꯨ ꯑꯃꯠꯇ ꯂꯩꯇꯦ, ꯊꯦꯡꯁꯨ ꯊꯦꯡꯅꯗꯦ꯫ ꯅꯈꯣꯏꯅ ꯊꯦꯡꯅꯔꯤꯁꯤꯅ ꯀꯃꯥꯏꯅ ꯇꯧꯔꯤꯅꯣ?" ꯂꯩꯀꯥꯏꯒꯤ ꯑꯍꯜ ꯑꯃꯅ ꯍꯥꯏꯔꯛꯏ, "ꯏꯕꯨꯡꯉꯣ ꯃꯥꯏꯕ, ꯌꯥꯔꯒꯗꯤ ꯑꯉꯥꯡꯁꯤꯡ ꯑꯁꯤꯅ ꯊꯕꯛ ꯆꯠꯊꯣꯛ ꯈꯣꯠꯇꯣꯛꯄ ꯃꯇꯝ ꯍꯜꯂꯛꯄꯗ ꯂꯥꯏꯒꯤ ꯇꯤꯟꯒꯤ ꯑꯃ ꯑꯃ ꯑꯗꯨꯝ ꯊꯦꯡꯅꯩ ꯍꯥꯏꯗꯅ ꯂꯩꯀꯥꯏꯒꯤ ꯑꯉꯥꯡꯁꯤꯡ ꯑꯁꯤꯅꯁꯨ ꯍꯥꯏꯅꯔꯤꯕꯅꯤꯗꯣ꯫ ꯑꯍꯜ ꯑꯩꯈꯣꯏꯕꯨꯗꯤ ꯑꯌꯨꯛ ꯅꯨꯡꯊꯤꯜꯒꯤ ꯅꯨꯃꯤꯗꯥꯡꯒꯤ ꯃꯇꯝꯗ ꯄꯥꯛ ꯄꯥꯛ ꯆꯠꯄ ꯅꯠꯇꯕꯅꯤꯅ ꯃꯗꯨꯃꯗꯤ ꯊꯦꯡꯅꯗ꯭ꯔꯦ꯫ ꯈꯨꯔꯥ, ꯑꯉꯥꯡꯁꯤꯡꯅ ꯊꯦꯡꯅꯩ ꯊꯦꯡꯅꯩ ꯍꯥꯏꯔꯤꯕꯁꯤ ꯑꯩꯗꯤ ꯑꯩꯈꯣꯏꯅ ꯌꯦꯡꯕ ꯃꯇꯝꯗ ꯀꯔꯤꯒꯨꯝꯕ ꯑꯃꯠꯇ ꯂꯩꯇꯦ꯫ ꯌꯦꯡꯉꯨ, ꯑꯩ ꯈꯛꯇ ꯅꯠꯇꯦ, ꯂꯩꯔꯤꯕ ꯃꯌꯥꯝ ꯑꯁꯤꯁꯨ ꯂꯩꯇꯦ ꯍꯥꯏꯗꯅ ꯍꯥꯏꯅꯔꯤꯕꯁꯤꯡ ꯑꯁꯤꯅꯤ꯫ ꯑꯗꯨꯕꯨ ꯑꯩ ꯈꯛꯇꯅ ꯂꯩꯇꯦ ꯍꯥꯏꯕ ꯑꯣꯏꯔꯒꯗꯤ ꯃꯌꯥꯝ ꯑꯁꯤ ꯊꯥꯖꯗꯕꯁꯨ ꯌꯥꯕꯅꯤ꯫ ꯑꯗꯨꯕꯨ ꯃꯌꯥꯝ ꯑꯁꯤꯅꯁꯨ ꯂꯩꯇꯦ ꯍꯥꯏꯗꯅ ꯍꯥꯏꯔꯕꯅꯤꯅ, ꯌꯦꯡꯉꯨ, ꯁꯤꯒꯤ ꯊꯕꯛ ꯑꯁꯤ ꯇꯁꯦꯡ ꯇꯁꯦꯡꯅ ꯑꯩꯗꯤ ꯀꯌꯥ ꯊꯣꯏꯅ ꯑꯃꯠꯇ, ꯑꯩꯅ ꯌꯦꯡꯕꯗ ꯀꯩꯒꯨꯝꯕ ꯑꯃꯠꯇ ꯂꯩꯇ꯭ꯔꯕꯅꯤꯅ, ꯃꯁꯤꯃꯗꯤ ꯀꯌꯥ ꯊꯥꯖꯕ ꯑꯣꯏꯗꯦ" ꯍꯥꯏꯗꯅ ꯂꯩꯀꯥꯏꯒꯤ ꯑꯍꯜ ꯂꯃꯟꯁꯤꯡ ꯇꯧꯔꯒ ꯃꯥꯏꯕ ꯃꯥꯏꯕꯤ ꯇꯧꯔꯒ ꯌꯦꯡꯊꯣꯛꯄ ꯃꯇꯝꯗ ꯂꯩꯀꯥꯏꯒꯤ ꯅꯨꯄꯤ ꯅꯨꯄꯥꯁꯤꯡ ꯑꯗꯨꯁꯨ ꯊꯥꯖꯕꯗꯤ ꯈꯔ ꯋꯥꯠꯂꯤ꯫ ꯇꯁꯦꯡ ꯇꯁꯦꯡꯅ ꯊꯣꯛꯏꯕ ꯊꯧꯗꯣꯛꯁꯤꯡ ꯑꯁꯤ ꯊꯦꯡꯅꯕꯁꯨ ꯑꯗꯨꯃꯛ ꯌꯥꯎꯔꯕꯅꯤ꯫ ꯋꯦꯇꯤꯡ ꯁꯦꯗ ꯂꯩꯔꯤꯕ ꯖꯒꯥ ꯑꯁꯣꯝꯁꯤꯗ ꯂꯥꯏꯒꯤ ꯇꯤꯟꯒꯤ ꯑꯃ ꯑꯃ ꯇꯧꯕ ꯊꯦꯡꯅꯗꯦ, ꯑꯗꯨꯒ ꯋꯥꯄꯜ ꯑꯁꯣꯝꯁꯤꯗꯁꯨ ꯊꯦꯡꯅꯗꯦ ꯍꯥꯏꯗꯅ ꯃꯌꯥꯝꯅ ꯍꯥꯏꯅꯔꯛꯄꯗꯨꯗ ꯔꯥꯖꯀꯤ ꯅꯨꯄꯤ ꯑꯌꯤꯡꯕꯤꯅ ꯔꯥꯖꯇ ꯑꯁꯨꯝꯅ ꯍꯥꯏꯔꯛꯏ, "ꯂꯩꯀꯥꯏꯒꯤ ꯃꯥꯏꯕꯁꯤꯡ ꯑꯁꯤꯅ ꯄꯨꯂꯞ ꯄꯨꯟꯁꯤꯜꯂꯒ ꯁꯥꯟꯅꯁꯤ ꯍꯥꯏꯗꯅ ꯃꯈꯣꯏꯅ ꯇꯧꯔꯤꯕ ꯖꯥꯠꯂꯥ? ꯑꯩꯗꯤ ꯃꯈꯣꯏꯅ ꯍꯥꯏꯔꯤꯁꯤꯡꯁꯦ ꯑꯃꯠꯇ ꯊꯥꯖꯗꯦ꯫ ꯍꯣꯏ, ꯁꯥꯟꯅꯔꯝꯗꯕꯕꯨꯗꯤ ꯌꯥꯏ, ꯑꯗꯨꯕꯨ ꯇꯧꯔꯤꯕ ꯊꯕꯛ ꯃꯌꯥꯝ ꯑꯁꯤꯕꯨ ꯃꯣꯏꯅ ꯀꯩꯒꯨꯝꯕ ꯑꯃꯠꯇ ꯂꯩꯇꯦ ꯍꯥꯏꯔꯛꯏꯁꯤ ꯑꯩꯗꯤ ꯊꯥꯖꯕꯗꯤ ꯈꯔ ꯋꯥꯠꯂꯤ꯫" "ꯋꯥꯠꯄ ꯑꯣꯏꯔꯝꯕꯁꯨ ꯌꯥꯏ, ꯑꯗꯨꯕꯨ ꯊꯣꯛꯏꯕ ꯊꯧꯗꯣꯛꯁꯤꯡ ꯑꯁꯤꯗꯤ ꯇꯁꯦꯡ ꯇꯁꯦꯡꯅ ꯍꯥꯏꯒꯨꯝꯅꯗꯅ ꯑꯩ ꯏꯁꯥꯃꯛꯁꯨ ꯊꯦꯡꯅꯔꯛꯂꯕꯅꯤꯅ ꯊꯥꯗꯤ ꯊꯥꯖꯔꯤꯕꯅꯤ꯫" "ꯑꯩꯗꯤꯅꯦ, ꯇꯁꯦꯡ ꯇꯁꯦꯡꯅ ꯍꯥꯏꯔꯕꯗ ꯃꯈꯣꯏꯅ ꯆꯠꯄ ꯃꯇꯝꯗ ꯊꯦꯡꯅꯗꯦ ꯊꯦꯡꯅꯗꯦ ꯍꯥꯏꯗꯅ ꯍꯥꯏꯔꯤꯕꯗꯣ ꯑꯩꯗꯤ ꯀꯌꯥ ꯊꯥꯖꯕ ꯌꯧꯗꯦꯉꯣ꯫ ꯀꯩꯒꯨꯝꯕ ꯊꯦꯡꯅꯗꯕ ꯇꯥꯔꯒꯗꯤ ꯂꯩꯀꯥꯏꯒꯤ ꯃꯤꯑꯣꯏꯁꯤꯡ ꯑꯁꯤꯁꯨ ꯊꯦꯡꯅꯗꯦ ꯍꯥꯏꯐꯝ ꯊꯣꯛꯇ꯭ꯔꯣ? ꯑꯗꯨ ꯃꯈꯣꯏꯗꯤ ꯂꯣꯏꯅ ꯊꯦꯡꯅꯩ ꯍꯥꯏꯔꯤꯕꯅꯤ꯫ ꯃꯤ ꯑꯃ ꯑꯅꯤ ꯈꯛꯇ ꯅꯠꯇꯦ, ꯂꯣꯏꯅ ꯍꯥꯏꯔꯤꯕꯅꯤ꯫" "ꯑꯗꯣ ꯈꯪꯗꯦ, ꯐꯔꯦꯁꯦ꯫ ꯊꯣꯛꯄ ꯃꯔꯥꯏ ꯂꯥꯛꯆꯔꯁꯅꯤ꯫ ꯊꯦꯡꯅꯩ ꯍꯥꯏꯗꯅ ꯁꯤꯕ ꯅꯥꯕꯃꯛꯇꯤ ꯌꯥꯎꯗꯦꯗꯅ꯫" "ꯍꯣꯏ, ꯑꯗꯨꯒꯤꯕꯨꯗꯤ ꯌꯥꯎꯗꯦ꯫ ꯑꯗꯨ ꯑꯣꯏꯔꯒꯁꯨ ꯌꯦꯡꯉꯣ, ꯏꯟꯗꯣꯝꯆꯥ ꯊꯔꯣꯅꯁꯨ ꯍꯥꯏꯔꯤꯕꯅꯤ ꯀꯩ ꯀꯩꯅꯣ ꯌꯥꯝꯅ꯫" "ꯏꯟꯗꯣꯝꯆꯥ ꯊꯔꯣꯅ ꯀꯩꯀꯩ ꯍꯥꯏꯔꯤꯕ?" "ꯈꯨꯔꯥꯗꯣ ꯊꯕꯛ ꯆꯠꯂꯨꯔꯒ ꯍꯜꯂꯛꯄ ꯃꯇꯝꯗ ꯌꯥꯝꯅ ꯊꯦꯡꯅꯩ ꯍꯥꯏ꯫ ꯑꯁ, ꯈꯪꯗꯦ ꯑꯩꯗꯤ꯫ ꯑꯃꯁꯨ ꯑꯃꯁꯨ, ꯑꯃꯅ ꯍꯥꯏꯕ ꯑꯃꯅ ꯊꯥꯖꯔꯁꯤꯔꯥ? ꯒ꯭ꯌꯥꯟ ꯃꯦꯟꯒ ꯑꯃꯠꯇ ꯇꯥꯗ꯭ꯔꯦ꯫ ꯀꯔꯝꯅ ꯊꯥꯖꯒꯗꯣꯔꯤꯅꯣ ꯑꯩꯈꯣꯏꯁꯨ ꯈꯪꯐꯝꯒ ꯑꯃꯠꯇ ꯈꯪꯗ꯭ꯔꯦ꯫" "ꯑꯣ, ꯌꯥꯔꯦꯁꯦ, ꯊꯣꯛꯄ ꯃꯔꯥꯏ ꯂꯥꯛꯆꯔꯁꯅꯤ꯫ ꯅꯣꯡꯃ ꯅꯨꯃꯤꯠ ꯑꯃꯗꯤꯅꯦ, ꯁꯣꯏꯗꯅ ꯈꯪꯂꯛꯀꯅꯤꯗꯅ, ꯂꯩꯀꯥꯏꯁꯤꯗ ꯂꯥꯏꯒꯤ ꯇꯤꯟꯒꯤ ꯑꯃ ꯑꯃ ꯇꯧꯕꯒꯤ ꯑꯣꯏꯔꯤꯕ꯭ꯔꯥ, ꯅꯠꯇ꯭ꯔꯒꯅ ꯀꯔꯤꯒꯤꯅꯣ ꯍꯥꯏꯕꯗꯣ꯫ ꯌꯦꯡꯉꯁꯤ꯫ ꯃꯐꯝ ꯖꯒꯥ ꯑꯁꯤꯗ ꯃꯤꯁꯤ ꯃꯤꯅꯥ ꯊꯣꯛꯈꯤꯕꯁꯨ ꯑꯃꯠꯇ ꯂꯩꯕ ꯅꯠꯇꯦ꯫ ꯑꯗꯨꯒ ꯃꯇꯧ ꯀꯔꯝꯅ ꯇꯧꯔꯤꯕꯅꯣ ꯁꯤꯁꯨ ꯑꯩ ꯉꯛꯏꯕꯅꯤ꯫ ꯅꯪꯁꯨ ꯊꯦꯡꯅꯔꯨꯕ ꯀꯧꯕꯅꯤꯅ ꯋꯥ ꯉꯥꯡꯕꯗ ꯂꯀꯛ ꯇꯧꯔꯤꯕ꯭ꯔꯥ?" "ꯑꯗꯨꯒꯤ ꯋꯥ ꯅꯠꯇꯦꯗ꯫ ꯍꯣꯏ, ꯑꯗꯣꯝꯗ ꯈꯟꯗꯣꯛꯑꯁꯨ ꯀꯩꯁꯨ ꯑꯀꯥꯏꯕꯗꯤ ꯂꯩꯇꯦ," ꯍꯥꯏꯗꯅ ꯃꯇꯩ ꯃꯅꯥꯎ ꯑꯅꯤꯗꯨ ꯋꯥꯔꯤ ꯋꯥꯇꯥꯏ ꯁꯥꯟꯅꯗꯨꯅ ꯂꯩꯔꯝꯃꯤ꯫ ꯑꯁꯣꯝꯗꯅ ꯂꯩꯀꯥꯏꯒꯤ ꯍꯦꯔꯥ ꯑꯃꯗꯤ ꯔꯣꯍꯤꯠ, ꯃꯈꯣꯏ ꯑꯅꯤꯁꯨ ꯍꯟꯗꯛ ꯃꯔꯛ ꯊꯣꯛꯏꯕ ꯊꯧꯗꯣꯛꯁꯤꯡ ꯑꯁꯤꯒꯤ ꯃꯇꯥꯡꯗ ꯋꯥꯔꯤ ꯋꯥꯇꯥꯏ ꯁꯥꯟꯅ ꯁꯥꯟꯅꯗꯅ ꯂꯝꯕꯤꯗ ꯁꯨꯝ ꯂꯥꯛꯄꯅꯤ꯫ ꯔꯣꯍꯤꯠꯅ ꯍꯥꯏꯔꯛꯏ, "ꯏꯇꯥꯎ, ꯍꯟꯗꯛ ꯊꯦꯡꯅꯔꯤꯕ ꯀꯨꯝꯍꯩ ꯃꯌꯥꯝ ꯑꯁꯤꯕꯨ, ꯁꯤꯕꯨ ꯇꯁꯦꯡ ꯇꯁꯦꯡꯅ ꯆꯨꯝꯃꯤ ꯖꯥꯠꯂꯣ?" "ꯍꯥ? ꯏꯇꯥꯎ, ꯑꯗꯨꯃꯗꯤ ꯑꯩ ꯈꯪꯗꯦꯀꯣ, ꯑꯩ ꯈꯪꯗꯦ꯫" "ꯑꯦ, ꯀꯩꯒꯤ? ꯅꯠꯇꯦ, ꯍꯟꯗꯛ ꯊꯦꯡꯅꯩꯁꯤꯕꯨ ꯇꯁꯦꯡ ꯇꯁꯦꯡꯅ?" "ꯏꯇꯥꯎ, ꯇꯁꯦꯡꯅ ꯌꯥꯔꯦꯁꯦ꯫ ꯑꯩ ꯃꯗꯨꯒꯤ ꯃꯇꯥꯡꯗ ꯑꯩ ꯈꯟꯕꯁꯨ ꯃꯊꯥ ꯌꯥꯝꯅ ꯁꯥꯕ ꯄꯥꯝꯗꯦ꯫ ꯑꯗꯨꯒ ꯊꯣꯛꯏꯕ ꯊꯧꯗꯣꯛ ꯃꯌꯥꯝ ꯑꯁꯤꯁꯨ ꯌꯦꯡꯉꯨ꯫ ꯑꯩ ꯇꯜꯂꯦꯕ, ꯏꯁꯥꯁꯦ ꯍꯥꯏꯅꯤꯡꯗꯦ꯫" "ꯍꯣꯏꯁꯦ, ꯍꯣꯏꯁꯦ, ꯌꯥꯔꯦꯁꯦ꯫ ꯑꯗꯨ ꯑꯣꯏꯔꯒꯅ ꯍꯥꯏꯐꯦꯠꯇꯪ ꯌꯦꯡꯁꯦ ꯍꯥꯏꯕ꯭ꯔꯣ, ꯉꯥꯏꯔꯒ?" "ꯉꯥꯏꯔꯒꯁꯨ ꯌꯦꯡꯉꯒꯨꯝꯁꯤꯗ꯫ ꯇꯜꯂꯤ꯫ ꯑꯃꯨꯛ ꯊꯦꯡꯅꯔꯛꯂꯕꯗꯤ ꯐꯔꯛ ꯑꯃ ꯏꯇꯥ ꯇꯥꯗꯣꯔꯤꯕꯅꯤ" ꯍꯥꯏꯗꯅ ꯃꯈꯣꯏ ꯑꯅꯤꯁꯤ ꯂꯩꯔꯝꯃꯤ꯫ ꯑꯁꯨꯝꯅ ꯅꯨꯃꯤꯗꯥꯡꯒꯤ ꯃꯇꯝ ꯑꯗꯨꯗ ꯃꯈꯣꯏꯒꯤ ꯃꯅꯥꯛ ꯅꯛꯄꯗ ꯂꯩꯔꯤꯕ, ꯍꯥꯏꯕꯗꯤ ꯋꯦꯇꯤꯡ ꯁꯦꯗꯀꯤ ꯑꯅꯛꯄꯗ ꯂꯩꯔꯤꯕ ꯃꯤꯑꯣꯏ ꯃꯌꯥꯝꯁꯤꯡ ꯑꯗꯨꯒꯤ ꯌꯨꯝ ꯄꯔꯦꯡ ꯄꯔꯦꯡꯁꯤꯡ ꯑꯗꯨ ꯅꯨꯃꯤꯗꯥꯡꯒꯤ ꯃꯇꯝꯗ ꯅꯨꯄꯥ ꯑꯃꯅ ꯌꯥꯝꯅ ꯀꯟꯅ ꯀꯟꯅ ꯂꯥꯎꯔꯒ ꯋꯦꯇꯤꯡ ꯁꯦꯗ ꯑꯗꯨꯒꯤ ꯃꯊꯛ ꯊꯪꯕꯗ ꯀꯨꯞꯂꯤꯕ ꯖꯤꯡꯒ ꯑꯗꯨꯒꯤ ꯃꯊꯛ ꯑꯗꯨꯗ ꯙꯝ ꯙꯝ ꯂꯥꯎꯅ ꯍꯦꯛꯇ ꯌꯩꯕꯒꯤ ꯃꯈꯣꯜ ꯑꯃ ꯇꯥꯔꯛꯂꯤ꯫ ꯃꯁꯤꯒꯤ ꯃꯑꯣꯡ ꯃꯇꯧꯁꯤꯡ ꯑꯁꯤꯗ ꯑꯀꯣꯏꯕꯗ ꯂꯩꯔꯤꯕ ꯃꯤꯑꯣꯏꯁꯤꯡ ꯑꯁꯤ ꯂꯣꯏꯅ ꯍꯦꯛꯇ ꯀꯤꯅꯔꯕꯅꯤ꯫ ꯑꯁꯨꯝꯅ ꯂꯩꯔꯤꯉꯩ ꯇꯥꯟꯖꯥ ꯑꯗꯨꯗ ꯂꯩꯀꯥꯏꯒꯤ ꯂꯩꯔꯤꯕ ꯅꯍꯥꯁꯤꯡ ꯈꯔ ꯇꯧꯔꯒ ꯀꯅꯥꯅ ꯇꯧꯔꯤꯕꯅꯣ ꯍꯥꯏꯗꯅ ꯃꯈꯣꯏꯁꯨ ꯌꯦꯡꯒꯦ ꯍꯥꯏꯗꯅ ꯂꯣꯟꯅ ꯑꯗꯨꯃꯛ ꯂꯥꯛꯅꯕꯅꯤ꯫ ꯑꯗꯨꯒꯗꯤ ꯃꯈꯣꯏꯅ ꯂꯥꯛꯄ ꯃꯇꯝ ꯑꯗꯨꯗ ꯑꯃꯨꯛꯁꯨ ꯇꯨꯃꯤꯟ ꯇꯨꯃꯤꯟꯅ ꯂꯩꯅꯈ꯭ꯔꯦ꯫ ꯀꯩꯒꯨꯝꯕ ꯑꯃꯠꯇ ꯍꯦꯛ ꯇꯧꯔꯛꯇꯕꯗꯨꯗ ꯂꯩꯀꯥꯏꯒꯤ ꯅꯍꯥ ꯑꯃꯅ ꯑꯁꯨꯝꯅ ꯍꯥꯏꯔꯛꯏ, "ꯑꯩꯈꯣꯏꯒꯤ ꯃꯤꯅꯤꯜ ꯃꯌꯥꯝ ꯑꯃ ꯂꯥꯛꯄꯒꯤ ꯃꯈꯣꯜ ꯇꯥꯕꯁꯤꯗ ꯃꯍꯥꯛꯁꯨ ꯇꯧꯔꯛꯇ꯭ꯔꯕꯖꯥꯠꯅꯤ꯫ ꯂꯥꯏ ꯑꯁꯤꯒꯨꯝꯕ ꯊꯦꯡꯅꯒꯦ ꯍꯥꯏꯔꯕꯗꯤ ꯃꯤ ꯑꯅꯤ ꯑꯍꯨꯝ ꯆꯠꯂꯒ ꯑꯗꯨꯝ ꯊꯦꯡꯅꯕ ꯌꯥꯏ ꯍꯥꯏꯕꯅꯤ꯫ ꯃꯤ ꯃꯔꯤ ꯃꯉꯥꯒ ꯁꯨꯔꯗꯤ ꯈꯔ ꯐꯔꯛ ꯇꯥꯏ ꯍꯥꯏꯗꯅ ꯑꯍꯜ ꯂꯃꯟꯁꯤꯡꯅ ꯍꯥꯏꯅꯕꯤ꯫ ꯑꯗꯣ ꯐꯔꯦꯁꯦ ꯃꯌꯥꯝ, ꯑꯩꯈꯣꯏ ꯁꯤꯗꯩꯁꯤꯗ ꯃꯈꯥ ꯇꯥꯅ ꯂꯩꯔꯒꯨꯝꯁꯤ, ꯌꯨꯝꯗ ꯑꯗꯨꯝ ꯍꯟꯅꯕ ꯇꯧꯔꯁꯤ" ꯍꯥꯏꯗꯅ ꯃꯌꯨꯝꯗ ꯑꯗꯨꯃꯛ ꯍꯟꯅꯈ꯭ꯔꯦ꯫ ꯑꯁꯨꯝꯅ ꯅꯨꯃꯤꯠ ꯅꯤꯅꯤ ꯍꯨꯝꯅꯤ ꯐꯥꯎꯕꯗꯤ ꯀꯩꯁꯨ ꯊꯣꯏꯗꯣꯛꯄ ꯑꯃꯠꯇ ꯇꯧꯔꯛꯈꯤꯗ꯭ꯔꯦ꯫ ꯅꯣꯡꯃ ꯅꯨꯃꯤꯠ ꯑꯃꯅꯤ, ꯂꯩꯀꯥꯏꯒꯤ ꯂꯩꯔꯤꯕ ꯑꯃꯥꯏꯕ ꯀꯨꯂꯆꯟꯗ꯭ꯔ, ꯃꯍꯥꯛꯁꯨ ꯃꯌꯨꯝꯗ ꯊꯧ ꯑꯃ ꯆꯠꯂꯨꯔꯕ ꯃꯇꯨꯡꯗ ꯍꯜꯂꯛꯄꯅꯤ꯫ ꯃꯍꯥꯛ ꯂꯥꯛꯄ ꯃꯇꯝ ꯑꯗꯨꯗ ꯎꯔꯨꯝ ꯑꯗꯨꯗ ꯀꯅꯥꯒꯨꯝꯕ ꯃꯤꯁꯛ ꯑꯃ ꯂꯦꯞꯄꯒ ꯂꯩꯕꯗꯨ ꯃꯍꯥꯛꯁꯨ ꯍꯥꯏꯐꯦꯠ ꯃꯁꯥꯗ ꯈꯜꯂꯤ꯫ ꯑꯗꯨꯕꯨ ꯅꯣꯛꯐꯦꯠ ꯇꯧꯔꯒ ꯃꯌꯨꯝꯗ ꯑꯗꯨꯃꯛ ꯆꯠꯈꯤꯔꯝꯃꯤ꯫ ꯃꯍꯥꯛꯅ ꯅꯣꯛꯐꯦꯠ ꯇꯧꯔꯝꯂꯤꯕꯁꯤꯒꯤ ꯃꯔꯝꯗꯤ ꯃꯍꯥꯛ ꯃꯁꯥꯅꯁꯨ ꯀꯩꯒꯨꯝꯕ ꯈꯔ ꯈꯪꯖꯕꯅ ꯅꯣꯛꯐꯦꯠ ꯇꯧꯔꯝꯂꯤꯕꯅꯤ꯫ ꯉꯥꯏꯍꯥꯛꯇꯪꯒꯤ ꯃꯇꯨꯡꯗ ꯃꯌꯨꯝꯗ ꯌꯧꯔꯛꯈ꯭ꯔꯕ ꯃꯇꯨꯡꯗ ꯃꯍꯥꯛꯀꯤ ꯅꯨꯄꯤꯗ ꯑꯁꯨꯝꯅ ꯍꯥꯏ ꯀꯨꯂꯆꯟꯗ꯭ꯔꯅ, "ꯑꯩ ꯀꯩꯒꯨꯝꯕ ꯑꯝꯇ ꯍꯥꯏꯒꯦ꯫" ꯀꯨꯂꯆꯟꯗ꯭ꯔꯒꯤ ꯅꯨꯄꯤꯅ ꯀꯩꯗꯧꯔꯒꯦ ꯍꯥꯏꯗꯅ ꯍꯪꯉꯤ꯫ "ꯌꯦꯡꯉꯨ, ꯊꯣꯛꯏꯕ ꯊꯧꯗꯣꯛ ꯃꯌꯥꯝꯁꯤꯡ ꯑꯁꯤ, ꯃꯁꯤ ꯏꯆꯝ ꯆꯝꯕ ꯃꯤꯁꯛ ꯑꯃꯅ ꯁꯥꯟꯅꯔꯤꯕ ꯀꯨꯝꯍꯩ ꯉꯥꯛꯇꯅꯤꯅꯦ꯫ ꯀꯨꯂꯆꯟꯗ꯭ꯔꯒꯤ ꯅꯨꯄꯤꯅ, "ꯑꯦ, ꯀꯩꯅꯣ ꯍꯥꯏꯁꯤꯕꯣ? ꯑꯩꯗꯤ ꯊꯥꯖꯗꯦꯅ꯫" "ꯊꯥꯖꯔꯣꯏ꯫ ꯑꯩ ꯍꯥꯏꯒꯦ ꯃꯨꯟꯅ ꯇꯥꯎ꯫ ꯍꯧꯖꯤꯛ ꯑꯩꯅ ꯂꯥꯛꯄ ꯃꯇꯝꯗ ꯑꯩꯈꯣꯏꯅ ꯑꯌꯨꯛ ꯅꯨꯡꯗꯥꯡ, ꯑꯌꯨꯛ ꯅꯨꯡꯗꯥꯡ ꯅꯨꯡꯊꯤꯜ ꯈꯪꯗꯅ ꯆꯠꯄ ꯃꯇꯝꯗꯗꯤ ꯀꯩꯒꯨꯝꯕ ꯑꯃꯠꯇ ꯇꯧꯔꯛꯇ꯭ꯔꯤꯕ, ꯑꯗꯨꯒ ꯑꯃꯨꯛꯁꯨ ꯑꯩꯈꯣꯏꯅ ꯆꯠꯇꯕ ꯃꯇꯝ, ꯂꯩꯀꯥꯏꯒꯤ ꯄ꯭ꯔꯖꯥꯁꯤꯡ, ꯍꯥꯏꯕꯗꯤ ꯏꯆꯝ ꯆꯝꯕ ꯃꯤꯑꯣꯏꯁꯤꯡꯅ ꯆꯠꯄ ꯃꯇꯝꯗꯗꯤ ꯊꯦꯡꯅꯔꯤꯕꯁꯤꯡ ꯑꯁꯤꯒꯤ ꯃꯔꯝ ꯅꯪ ꯈꯪꯕ꯭ꯔꯥ? ꯂꯩꯀꯥꯏ ꯑꯁꯤꯗ ꯊꯦꯡꯅꯔꯤꯕ ꯊꯧꯗꯣꯛ ꯋꯥꯊꯣꯛ ꯃꯌꯥꯝ ꯑꯁꯤ ꯃꯤ ꯑꯃꯅ ꯁꯥꯟꯅꯔꯛꯄ ꯀꯨꯝꯍꯩꯅꯤ꯫ ꯑꯗꯣ ꯀꯩꯁꯨ ꯊꯣꯏꯅ ꯈꯟꯖꯤꯟꯐꯝ ꯊꯣꯛꯇꯦ, ꯃꯔꯝꯗꯤ ꯊꯣꯛꯏꯕ ꯊꯧꯗꯣꯛ ꯃꯌꯥꯝ ꯑꯁꯤ, ꯃꯁꯤ ꯂꯩꯀꯥꯏꯒꯤ ꯅꯍꯥ ꯑꯃꯅ ꯁꯣꯏꯗꯅ ꯇꯧꯔꯤꯕꯅꯤ꯫ ꯑꯩꯗꯤ ꯃꯌꯦꯛ ꯁꯦꯡꯅ ꯈꯪꯏ꯫ ꯇꯧꯕꯇꯕꯨ ꯂꯩꯔꯤꯕ ꯀꯨꯝꯍꯩ ꯃꯌꯥꯝ ꯑꯁꯤꯗꯤ ꯂꯩꯀꯥꯏꯒꯤ ꯑꯍꯜ ꯂꯃꯟꯁꯤꯡ ꯀꯅꯥꯒꯨꯝꯕ ꯑꯃꯠꯇꯅ ꯈꯪꯖꯕ ꯅꯠꯇꯦ꯫ ꯃꯁꯤ ꯑꯩꯅ ꯍꯧꯖꯤꯛ ꯅꯝꯐꯥ ꯐꯥꯔꯒ ꯍꯪꯒꯦ꯫ ꯑꯩ ꯂꯩꯀꯥꯏꯒꯤ ꯏꯆꯝ ꯆꯝꯕ ꯃꯤꯁꯛ ꯑꯃ ꯁꯥꯔꯒ ꯆꯠꯀꯦ꯫ ꯑꯗꯨꯒꯅꯦ, ꯁꯥꯟꯅꯔꯤꯕ ꯃꯤ ꯑꯗꯣ ꯑꯩ ꯐꯥꯒꯦ꯫ ꯅꯪ ꯋꯥ ꯉꯥꯡꯂꯛꯀꯅꯨꯀꯣ꯫ ꯌꯨꯝ ꯑꯁꯤꯗ ꯒ꯭ꯌꯥꯟ ꯇꯥꯅ ꯂꯩꯍꯧ꯫ ꯑꯁ, ꯑꯃꯨꯛ ꯈꯨꯗꯣꯡꯊꯤꯕ ꯑꯃꯨꯛ ꯅꯪꯂꯕꯗꯤ ꯀꯃꯥꯏꯅ ꯇꯧꯕ? ꯀꯩꯒꯨꯝꯕ ꯑꯃꯠꯇ ꯅꯪꯉꯣꯏ꯫ ꯑꯩ ꯏꯁꯥꯒꯤ ꯊꯥꯡ ꯑꯃ ꯌꯦꯞꯄꯒ ꯑꯗꯨꯃꯛ ꯆꯠꯈꯤꯒꯦ꯫ ꯑꯩꯒꯤ ꯊꯥꯡꯗꯣ ꯃꯗꯨ ꯌꯦꯞꯄꯒ ꯆꯠꯈ꯭ꯔꯒꯦ꯫ ꯑꯗꯨꯒꯅꯦ, ꯑꯗꯨꯒ ꯐꯥꯔꯕ ꯃꯇꯨꯡꯗ ꯑꯩꯅ ꯐꯖꯅ ꯒ꯭ꯌꯥꯟ ꯇꯥꯅ ꯋꯥꯔꯤ ꯁꯥꯟꯅꯔꯒ ꯃꯤ ꯀꯅꯥꯒꯨꯝꯕ ꯑꯃꯠꯇ ꯈꯪꯅꯗ꯭ꯔꯤꯉꯩꯗ ꯅꯪ ꯊꯥꯗꯣꯛꯂꯣ, ꯆꯠꯈ꯭ꯔꯣ꯫ ꯑꯁꯤꯒꯨꯝꯕ ꯊꯕꯛ ꯑꯁꯤ ꯇꯧꯒꯅꯨ ꯍꯥꯏꯗꯅ ꯐꯖꯅ ꯃꯌꯦꯛ ꯁꯦꯡꯅ ꯍꯥꯏꯒꯦ꯫ ꯃꯗꯨꯒꯤ ꯃꯇꯝꯗꯨ ꯈꯛꯇꯗ ꯃꯍꯥꯛꯁꯨ ꯁꯥꯟꯅꯕꯁꯤ ꯇꯣꯛꯈꯤꯒꯗꯧꯔꯤꯕꯅꯤ꯫ ꯑꯁ, ꯑꯩꯗꯤ ꯌꯥꯝꯅ ꯆꯤꯡꯅꯩꯀꯣ꯫ ꯆꯤꯡꯅꯅꯨ, ꯆꯤꯡꯅꯅꯨ꯫ ꯑꯩ ꯆꯠꯂꯨꯔꯒꯦ꯫ ꯑꯣ, ꯁꯤꯅ ꯑꯣꯏꯕ ꯇꯥꯔꯦꯗꯅ꯫ ꯅꯍꯥꯟ ꯌꯦꯡꯊꯣꯛꯄ ꯃꯇꯝꯗ ꯀꯅꯥꯒꯨꯝꯕ ꯑꯃꯠꯇꯅ, ꯍꯥꯏꯕꯗꯤ ꯃꯐꯝ ꯖꯒꯥ ꯑꯁꯤꯗ ꯂꯥꯏꯒꯤ ꯇꯤꯟꯒꯤ ꯑꯃ ꯑꯃ ꯂꯩꯇꯦ ꯍꯥꯏꯗꯅ ꯃꯌꯥꯝ ꯆꯪꯅ ꯍꯥꯏꯔꯛꯈꯤꯕꯗꯣ ꯆꯨꯝꯕ ꯇꯥꯔꯦ ꯍꯥꯏꯗꯅ ꯑꯃꯥꯏꯕ ꯀꯨꯂꯆꯟꯗ꯭ꯔ ꯃꯍꯥꯛꯁꯨ ꯂꯩꯀꯥꯏꯒꯤ ꯋꯦꯇꯤꯡ ꯁꯦꯗ ꯃꯄꯥꯗꯨ ꯍꯦꯛ ꯌꯧꯔꯛꯄ ꯃꯇꯝ ꯑꯗꯨꯗ ꯋꯦꯇꯤꯡ ꯁꯦꯗ ꯃꯄꯥꯗꯨꯗ ꯀꯅꯥ ꯀꯅꯥ ꯂꯥꯛꯀꯦ ꯍꯥꯏꯗꯅ ꯂꯩ ꯂꯩꯗꯅ ꯌꯦꯡꯉꯤ꯫ ꯑꯗꯨꯕꯨ ꯀꯅꯥꯒꯨꯝꯕ ꯑꯃꯠꯇ ꯂꯥꯛꯇꯕꯗꯨꯗ ꯀꯨꯂꯆꯟꯗ꯭ꯔꯅ ꯍꯥꯏꯔꯛꯏ, "ꯃꯐꯝ ꯖꯒꯥ ꯑꯁꯤꯗ ꯑꯃꯗꯤ ꯁꯣꯏꯗꯅ ꯂꯩꯔꯦ ꯁꯤꯌꯥ꯫ ꯑꯩ ꯂꯥꯛꯄ ꯎꯕꯁꯤꯗ ꯇꯧꯗ꯭ꯔꯤꯕ꯭ꯔꯥ? ꯑꯗꯨꯕꯨ ꯇꯧꯐꯝ ꯊꯣꯛꯏꯅ, ꯑꯩ ꯂꯥꯛꯄ ꯎꯍꯧꯔꯕꯅꯤ꯫ ꯑꯩ ꯑꯍꯜꯒꯤ ꯐꯤꯖꯣꯜ ꯁꯦꯠꯇ꯭ꯔꯤ, ꯅꯍꯥꯒꯤ ꯐꯤꯖꯣꯜꯅꯤ" ꯍꯥꯏꯅ ꯍꯥꯏꯅ ꯂꯩꯔꯤꯉꯩ ꯃꯇꯝ ꯑꯗꯨꯗ ꯋꯦꯇꯤꯡ ꯁꯦꯗ ꯑꯗꯨꯒꯤ ꯃꯅꯤꯡꯂꯣꯝꯗ ꯁꯨꯔꯨ ꯁꯨꯔꯨ ꯅꯩꯔꯒ ꯆꯠꯄꯒꯤ ꯃꯈꯣꯜ ꯑꯃ ꯇꯥꯔꯛꯂꯦ꯫ ꯃꯈꯣꯜ ꯑꯗꯨ ꯍꯦꯛ ꯇꯥꯔꯛꯄꯗ ꯀꯨꯂꯆꯟꯗ꯭ꯔꯅ, "ꯇꯧꯔꯤꯁꯤ ꯌꯦꯡꯉꯨ꯫ ꯁꯤꯕꯨ ꯇꯧꯅꯤ ꯍꯥꯏꯗꯅ ꯇꯧꯔꯤꯕ ꯃꯤꯁꯛ ꯑꯁꯤꯁꯨ ꯑꯉꯛꯄ ꯃꯤꯁꯛ ꯑꯃꯅꯤ꯫ ꯑꯩꯕꯨ ꯍꯦꯛꯇ ꯐꯥꯔꯒ ꯍꯪꯉꯁꯤꯔꯥ? ꯑꯩ ꯐꯖꯅ ꯍꯥꯏꯔꯒꯦ꯫ ꯑꯗꯨꯒ ꯃꯁꯤꯒꯤ ꯊꯕꯛ ꯑꯁꯤ ꯇꯧꯗꯅꯕ ꯑꯩ, ꯐꯔꯦ, ꯑꯩ ꯍꯥꯏꯔꯒꯦ꯫ ꯍꯩ, ꯀꯅꯥꯅꯣ? ꯑꯩ ꯑꯃꯥꯏꯕ ꯀꯨꯂꯆꯟꯗ꯭ꯔꯅꯤ꯫ ꯅꯪꯅ ꯇꯧꯔꯤꯕ ꯊꯕꯛ ꯃꯌꯥꯝꯁꯤꯡ ꯑꯗꯨ ꯑꯩꯈꯣꯏꯁꯨ ꯆꯞ ꯆꯥꯅ ꯈꯪꯏ꯫ ꯑꯗꯨꯕꯨ ꯂꯩꯀꯥꯏꯒꯤ ꯃꯤꯑꯣꯏꯁꯤꯡꯒꯤ ꯋꯥꯈꯜꯗꯗꯤ ꯇꯝꯅꯕꯅꯤ, ꯇꯝꯅꯕꯅꯤ ꯍꯥꯏꯗꯅ ꯈꯜꯂꯒ ꯂꯩꯔꯕꯅꯤ꯫ ꯅꯪꯕꯨ ꯀꯟꯕꯤꯒꯦ꯫ ꯀꯔꯤꯒꯨꯝꯕ ꯑꯩꯅ ꯅꯝꯐꯥ ꯐꯥꯔꯒ ꯈꯨꯜ ꯂꯩꯀꯥꯏ ꯑꯁꯤꯗ ꯄꯨꯔꯥ ꯇꯥꯛꯑꯒ ꯂꯩꯀꯥꯏꯒꯤ ꯃꯤꯌꯥꯝꯁꯤꯡ ꯑꯁꯤ ꯂꯣꯏꯅ ꯈꯪꯍꯜꯂꯕꯗꯤ ꯅꯪꯁꯨ ꯑꯋꯥꯐꯝꯗ ꯇꯥꯔꯛꯀꯅꯤ꯫ ꯐꯔꯁꯨ ꯐꯠꯇ꯭ꯔꯁꯨ ꯂꯩꯀꯥꯏꯁꯤ ꯌꯥꯝꯅ ꯆꯥꯎꯕꯅꯤ꯫ ꯂꯩꯀꯥꯏꯁꯤꯒꯤ ꯃꯤꯑꯣꯏꯁꯤꯡ ꯑꯁꯤꯁꯨ ꯂꯣꯏꯅ ꯏꯆꯝ ꯆꯝꯃꯒ ꯐꯕꯅꯤ꯫ ꯅꯪꯅ ꯀꯔꯤ ꯃꯔꯝꯒꯤꯗꯃꯛꯇ ꯇꯝꯅꯕ ꯁꯥꯟꯅꯔꯤꯕꯅꯣ? ꯑꯩ ꯂꯩꯀꯥꯏꯁꯤꯗ ꯈ꯭ꯋꯥꯏꯗꯒꯤ ꯍꯩꯕ ꯃꯥꯏꯕ ꯀꯨꯂꯆꯟꯗ꯭ꯔꯅꯤ꯫ ꯊꯣꯔꯛꯂꯣ꯫ ꯊꯣꯔꯛꯂꯒ ꯋꯥꯔꯤ ꯋꯥꯇꯥꯏ ꯐꯖꯅ ꯁꯥꯟꯅꯁꯤ꯫ ꯅꯪ ꯀꯅꯥꯅꯣ?" ꯑꯁꯨꯝꯅ ꯍꯪꯂꯨꯕꯗꯨꯗ ꯍꯦꯔꯥꯅ, "ꯑꯁ, ꯑꯩꯅ ꯅꯍꯥꯟ ꯃꯈꯩ ꯚꯨꯠ ꯁꯥꯔꯤꯁꯤꯗꯤ ꯃꯥꯃ ꯀꯨꯂꯆꯟꯗ꯭ꯔꯅ ꯏꯂꯥꯏ ꯂꯥꯏꯅ ꯍꯦꯛꯇ ꯈꯪꯗꯣꯛꯈ꯭ꯔꯦꯗꯅ꯫ ꯀꯃꯥꯏꯅ ꯇꯧꯅꯤ ꯁꯤꯗꯤ? ꯊꯣꯛꯑꯁꯤꯔꯥ? ꯍꯣꯏꯗ, ꯊꯣꯛꯑꯒꯦ꯫ ꯑꯩꯒꯤ ꯍꯥꯞꯂꯤꯕ ꯁꯝꯁꯤꯒ ꯁꯦꯠꯂꯤꯕ ꯐꯤꯖꯣꯜ ꯑꯁꯤꯒ ꯂꯧꯊꯣꯛꯑꯒ ꯍꯦꯛꯇ ꯃꯥꯃꯗ ꯑꯩ, ꯃꯥꯃꯗꯤ ꯂꯩꯀꯥꯏꯁꯤꯗ ꯍꯥꯏꯁꯨ ꯍꯥꯏꯅꯔꯤꯕꯅꯤ, ꯈ꯭ꯋꯥꯏꯗꯒꯤ ꯍꯩꯕ ꯃꯥꯏꯕꯅꯤ꯫ ꯃꯥꯅ ꯍꯥꯏꯗꯣꯛꯈ꯭ꯔꯒꯗꯤ ꯑꯩꯁꯤ, ꯃꯥꯗꯤ ꯃꯥꯏꯕꯅꯤꯅ ꯂꯣꯏꯅ ꯎꯕ ꯉꯝꯃꯤꯅꯤ, ꯂꯥꯏꯃꯤꯠ ꯊꯥꯜꯂꯒ ꯌꯦꯡꯂꯛꯄꯗ꯫ ꯅꯍꯥꯟꯁꯨ ꯀꯩꯒꯨꯝꯕ ꯑꯃꯠꯇ ꯂꯩꯇꯦ ꯍꯥꯏꯗꯅ ꯐꯥꯎꯈꯤꯕꯗꯨꯅꯤ꯫ ꯊꯣꯛꯑꯒꯦ" ꯍꯥꯏꯗꯅ ꯀꯨꯂꯆꯟꯗ꯭ꯔꯒꯤ ꯃꯃꯥꯡꯗ ꯍꯦꯔꯥ ꯄ꯭ꯔꯞ ꯄ꯭ꯔꯞ ꯊꯣꯔꯛꯂꯦ꯫ ꯃꯗꯨꯗ ꯍꯦꯔꯥꯅ, "ꯃꯥꯃ, ꯃꯥꯃ, ꯑꯩꯅ ꯇꯧꯈꯤꯕ ꯊꯕꯛꯁꯤꯡ ꯑꯗꯨ ꯃꯥꯃ ꯑꯃꯨꯛꯇ ꯉꯥꯛꯄꯤꯌꯨ ꯃꯥꯃ꯫" "ꯏꯕꯨꯡꯉꯣ ꯍꯦꯔꯥ, ꯅꯪ ꯑꯣꯏꯔꯦ? ꯅꯪꯗꯤ ꯀꯔꯤ ꯃꯔꯝꯒꯤ ꯑꯁꯤꯒꯨꯝꯕ ꯐꯠꯇ꯭ꯔꯕ ꯊꯕꯛ ꯃꯌꯥꯝ ꯑꯁꯤ ꯁꯥꯟꯅꯔꯤꯕ?" "ꯈꯨꯔꯥ, ꯃꯥꯃ, ꯑꯩ ꯁꯥꯟꯅꯕ ꯅꯠꯇꯦ ꯃꯥꯃ꯫" "ꯏꯍꯦ, ꯅꯪ ꯀꯤꯕ ꯍꯦꯟꯃꯟꯗꯅ ꯋꯥ ꯀꯥꯛꯇꯣ ꯉꯥꯡꯐꯝ ꯈꯪꯗ꯭ꯔꯗꯅ ꯃꯤꯡ ꯀꯥꯛꯇꯣ ꯁꯦꯔꯥꯟ ꯇꯨꯔꯥꯟꯅꯅ ꯀꯧꯔꯕ꯭ꯔꯥ? ꯂꯥꯛꯑꯣ, ꯂꯥꯛꯑꯣ, ꯋꯦꯇꯤꯡ ꯁꯦꯗ ꯑꯁꯤꯗ ꯑꯗꯨꯝ ꯇꯨꯃꯤꯟꯅ ꯐꯝꯃꯒꯅꯦ, ꯃꯥꯃꯒ ꯋꯥꯔꯤ ꯋꯥꯇꯥꯏ ꯈꯔ ꯁꯥꯟꯅꯁꯤ꯫ ꯍꯥꯏꯌꯨ, ꯀꯔꯤ ꯃꯔꯝꯒꯤꯗꯃꯛꯇ ꯅꯪ ꯑꯁꯤꯒꯨꯝꯕ ꯊꯕꯛꯁꯤꯡ ꯑꯁꯤ ꯁꯥꯟꯅꯔꯤꯕꯅꯣ? ꯍꯥꯏꯌꯨ ꯃꯥꯃꯗ꯫" "ꯃꯥꯃ, ꯑꯩꯁꯦ ꯑꯁꯤꯒꯨꯝꯕ ꯊꯕꯛ ꯑꯁꯤ ꯇꯧꯔꯣꯏꯒꯦ ꯍꯥꯏꯕꯗꯤ ꯑꯩ ꯈꯟꯖꯥꯟꯅꯔꯒꯗꯤ ꯂꯩꯗꯤ ꯂꯩꯕꯅꯤ꯫ ꯑꯗꯨꯕꯨ ꯂꯩꯀꯥꯏꯁꯤꯗ ꯑꯩꯁꯨ ꯚꯨꯠ ꯁꯥꯟꯅꯕ, ꯚꯨꯠ ꯃꯑꯣꯡ ꯃꯇꯧꯁꯤ ꯀꯃꯥꯏꯅ ꯇꯧꯕꯅꯣ ꯍꯥꯏꯕꯗꯣ ꯑꯃꯨꯛꯇꯪꯗꯤ ꯆꯥꯡꯌꯦꯡ ꯇꯧꯅꯤꯡꯗꯅ, ꯂꯩꯀꯥꯏꯒꯤ ꯃꯤꯑꯣꯏꯁꯤꯡ ꯑꯁꯤꯅ ꯀꯤꯔ ꯀꯤꯔꯒ ꯆꯦꯟꯕꯗꯣ ꯑꯩ ꯌꯦꯡꯅꯤꯡꯕ꯫ ꯑꯗꯨꯅ ꯊꯥꯏꯅꯉꯥꯏꯒꯤ ꯃꯇꯝꯗꯒꯤ ꯍꯧꯅ ꯃꯁꯤꯒꯤ ꯃꯐꯝ ꯖꯒꯥ ꯑꯁꯤ ꯃꯤꯅ ꯑꯗꯨꯝ ꯀꯤꯅꯔꯒ ꯂꯥꯛꯄ ꯖꯒꯥꯅꯤ꯫ ꯑꯗꯨꯅ ꯑꯩꯁꯨ ꯍꯥꯏꯐꯦꯠꯇꯪꯗꯤ ꯁꯥꯟꯅꯔꯒ ꯌꯦꯡꯒꯦ ꯍꯥꯏꯗꯅ ꯑꯩꯁꯨ ꯚꯨꯠ ꯂꯥꯏ ꯇꯤꯟ ꯀꯧꯊꯣꯛꯄ ꯃꯥꯏꯕ ꯃꯥꯏꯕꯤꯃꯛꯇꯤ ꯑꯣꯏꯍꯧꯗ꯭ꯔꯕꯅꯤꯅ ꯑꯁꯤꯒꯨꯝꯕ ꯊꯕꯛ ꯑꯁꯤ ꯑꯩ ꯇꯧꯕꯅꯤ ꯃꯥꯃ꯫" "ꯍꯩ, ꯅꯪ ꯌꯥꯔꯤꯕ ꯃꯈꯩ ꯑꯁꯤꯒꯨꯝꯕ ꯊꯕꯛ ꯑꯁꯤ ꯇꯧꯗꯅꯕ ꯍꯣꯠꯅꯧꯀꯣ ꯏꯕꯨꯡꯉꯣ꯫ ꯌꯦꯡꯉꯣ, ꯑꯁꯤꯒꯨꯝꯕ ꯊꯕꯛ ꯑꯁꯤ ꯐꯠꯇꯕꯅꯤ꯫ ꯃꯥꯏꯕ ꯑꯩꯈꯣꯏ ꯐꯥꯎꯕꯗ ꯑꯁꯤꯒꯨꯝꯕ ꯊꯕꯛ ꯑꯁꯤ ꯐꯠꯇꯦ ꯍꯥꯏꯗꯅ ꯁꯥꯟꯅꯗ꯭ꯔꯤꯕꯅꯤ꯫ ꯑꯗꯨꯅ ꯈꯨꯜ ꯂꯩꯀꯥꯏꯁꯤ ꯇꯪꯗꯨ ꯂꯩꯇꯥꯅ ꯏꯪꯅ ꯆꯤꯛꯅ ꯂꯩꯔꯤꯕꯅꯤ꯫ ꯅꯠꯇ꯭ꯔꯕꯗꯤ ꯂꯩꯅꯔꯤꯕ ꯃꯥꯏꯕ ꯃꯥꯏꯕꯤ ꯃꯌꯥꯝ ꯑꯁꯤꯅ ꯑꯁꯤꯒꯨꯝꯕ ꯂꯥꯏꯒꯤ ꯇꯤꯟꯒꯤ ꯐꯠꯇ꯭ꯔꯕ ꯊꯧꯗꯣꯛ ꯋꯥꯊꯣꯛ ꯃꯌꯥꯝ ꯑꯁꯤ ꯁꯥꯟꯅꯔꯛꯂꯕꯗꯤ ꯂꯩꯀꯥꯏ ꯑꯁꯤ ꯎꯖꯥꯔ ꯃꯦꯂꯥ ꯁꯥꯒꯗꯧꯔꯤꯕꯅꯤ꯫ ꯑꯗꯣ ꯐꯔꯦꯁꯦ, ꯅꯪꯅ ꯑꯁꯤꯒꯨꯝꯕ ꯊꯧꯗꯣꯛ ꯑꯁꯤ ꯃꯇꯨꯡ ꯃꯅꯥꯎ ꯇꯧꯔꯨꯔꯅꯨ ꯏꯕꯨꯡꯉꯣ꯫ ꯃꯇꯨꯡ ꯃꯅꯥꯎ ꯇꯧꯔꯨꯔꯕꯗꯤ ꯅꯪ ꯂꯩꯀꯥꯏꯅ ꯐꯅ ꯑꯃꯠꯇ ꯍꯥꯏꯅꯔꯔꯣꯏ꯫ ꯐꯠꯇꯕ ꯊꯕꯛ ꯍꯥꯏꯕꯁꯤꯗꯤ ꯌꯥꯗꯕꯅꯤ꯫ ꯃꯇꯝ ꯑꯃ ꯅꯠꯇ꯭ꯔꯒ ꯃꯇꯝ ꯑꯃꯗ ꯁꯣꯏꯗꯅ ꯐꯣꯡꯂꯛꯀꯅꯤ ꯏꯕꯨꯡꯉꯣ꯫ ꯑꯗꯨꯅ ꯌꯥꯔꯤꯕ ꯃꯈꯩ ꯅꯪ ꯁꯤꯒꯤ ꯊꯕꯛ ꯑꯁꯤ ꯇꯣꯛꯅꯕ ꯍꯣꯠꯅꯧꯀꯣ꯫ ꯅꯪ ꯃꯥꯃꯗꯤ ꯅꯪꯁꯨ ꯀꯟꯕꯤꯔꯒꯦ꯫ ꯍꯥꯏꯕꯗꯤ ꯊꯣꯛꯏꯕ ꯊꯧꯗꯣꯛꯁꯤꯡ ꯑꯁꯤ ꯑꯩ ꯀꯅꯥꯒꯨꯝꯕ ꯑꯃꯠꯇ ꯍꯥꯏꯗꯣꯛꯂꯔꯣꯏ꯫ ꯅꯣꯡꯉꯥꯜꯂꯒ ꯂꯥꯏꯒꯤ ꯇꯤꯟꯒꯤ ꯊꯧ ꯇꯧꯅꯕ ꯍꯥꯏꯗꯅ ꯌꯥꯝꯅ ꯑꯀꯟꯕ ꯃꯑꯣꯡꯗ ꯑꯩ ꯁꯥꯟꯅꯔꯒꯦ꯫ ꯑꯗꯨꯒꯅꯦ, ꯅꯪ ꯑꯁꯤꯒꯨꯝꯕ ꯊꯕꯛ ꯑꯁꯤ ꯃꯇꯨꯡ ꯃꯅꯥꯎ ꯇꯧꯕ ꯌꯥꯔꯣꯏꯀꯣ꯫ ꯀꯔꯤꯒꯨꯝꯕ ꯍꯦꯛ ꯇꯧꯔꯕ ꯑꯩꯗꯤ ꯂꯩꯀꯥꯏꯁꯤꯗ ꯍꯥꯏꯗꯣꯛꯀꯅꯤ꯫ ꯂꯩꯀꯥꯏꯁꯤꯗ ꯈꯪꯂꯤꯕꯁꯤ ꯑꯩ ꯏꯊꯟꯗ ꯈꯛꯇꯅꯤ꯫" "ꯍꯣꯏ ꯃꯥꯃ꯫" ꯑꯁꯤ ꯍꯥꯏꯗꯅ ꯍꯦꯔꯥꯁꯨ ꯑꯗꯨꯃꯛ ꯆꯠꯈ꯭ꯔꯦ꯫ ꯃꯥꯏꯕ ꯀꯨꯂꯅ, "ꯐꯅ ꯐꯕ ꯑꯉꯥꯡꯅꯤ꯫ ꯀꯔꯤ ꯋꯥꯈꯜꯗꯒꯤ ꯃꯍꯥꯛꯅ ꯇꯧꯔꯤꯕꯅꯣ? ꯑꯁ, ꯑꯣꯟꯊꯣꯛꯄꯅꯤꯗ," ꯍꯥꯏꯗꯅ ꯀꯨꯂ ꯃꯌꯨꯝꯗ ꯌꯧꯔꯛꯄ ꯃꯇꯝꯗ ꯃꯍꯥꯛꯀꯤ ꯅꯨꯄꯤꯗꯗꯤ ꯑꯁꯦꯡꯕꯗꯣ ꯍꯥꯏꯗꯣꯛꯂꯦ꯫ ꯑꯗꯨꯕꯨ ꯃꯍꯥꯛꯀꯤ ꯅꯨꯄꯤꯅꯁꯨ ꯀꯅꯥꯒꯨꯝꯕ ꯑꯃꯠꯇ ꯍꯥꯏꯗꯣꯛꯂꯣꯏ ꯍꯥꯏꯗꯅ ꯃꯍꯥꯛꯁꯨ ꯑꯗꯨꯝ ꯇꯨꯃꯤꯟꯅ ꯂꯩꯈ꯭ꯔꯕꯅꯤ꯫ ꯅꯣꯡꯉꯥꯜꯂꯕ ꯃꯇꯨꯡꯗ ꯈꯨꯜ ꯂꯩꯀꯥꯏꯒꯤ ꯃꯤꯑꯣꯏꯁꯤꯡ ꯑꯁꯤꯒꯤ ꯃꯃꯥꯡꯗ ꯃꯥꯏꯕꯅ, ꯃꯥꯏꯕ ꯀꯨꯂꯆꯟꯗ꯭ꯔ, ꯈ꯭ꯋꯥꯏꯗꯒꯤ ꯑꯍꯜ ꯑꯣꯏꯔꯤꯕ ꯃꯥꯏꯕ ꯑꯁꯤꯅ ꯂꯩꯀꯥꯏꯁꯤꯗ ꯑꯀꯟꯕ ꯊꯧ ꯑꯃ ꯇꯧꯒꯦ, ꯑꯗꯨꯒ ꯊꯣꯛꯏꯕ ꯊꯧꯗꯣꯛꯁꯤꯡ ꯑꯁꯤ ꯐꯅꯕ ꯍꯥꯏꯗꯅ ꯃꯥꯏꯕ ꯀꯨꯂꯆꯟꯗ꯭ꯔꯅ ꯐꯖꯅ ꯍꯥꯏꯔꯦ ꯃꯌꯥꯝ ꯑꯗꯨꯗ꯫ ꯅꯨꯃꯤꯠ ꯑꯗꯨꯒꯤ ꯅꯨꯃꯤꯗꯥꯡꯒꯤ ꯃꯇꯝ ꯑꯗꯨꯗ ꯃꯌꯥꯝ ꯑꯗꯨꯁꯨ ꯀꯤꯅ ꯀꯤꯅ ꯃꯄꯥꯜ ꯑꯃꯠꯇ ꯊꯣꯛꯅꯈꯤꯗꯦ꯫ ꯀꯨꯂꯆꯟꯗ꯭ꯔꯅ ꯋꯦꯇꯤꯡ ꯁꯦꯗ ꯑꯗꯨꯗ ꯐꯝꯕ ꯌꯥꯕ ꯐꯝꯂꯦ, ꯑꯗꯨꯒ ꯂꯥꯏꯒꯤ ꯄꯣꯠꯆꯩ ꯈꯔ ꯄꯨꯊꯣꯛꯂꯒ ꯃꯐꯝ ꯖꯒꯥꯗꯨꯗ ꯆꯥꯏꯈꯥꯏ꯫ ꯂꯩꯀꯥꯏꯒꯤ ꯃꯤꯑꯣꯏꯁꯤꯡ ꯑꯁꯤꯁꯨ ꯑꯗꯨꯝ ꯇꯨꯃꯤꯟ ꯇꯨꯃꯤꯟꯅ ꯂꯩꯅꯔꯤꯕꯅꯤ, ꯃꯥꯒꯤ ꯃꯥꯒꯤ ꯃꯐꯝꯗ꯫ ꯑꯃꯥꯏꯕ ꯀꯨꯂꯆꯟꯗ꯭ꯔ ꯐꯝꯕ ꯌꯥꯕ ꯐꯝꯂꯕ ꯃꯇꯨꯡꯗ ꯃꯍꯥꯛꯅ ꯑꯁꯨꯝꯅ ꯈꯜꯂꯛꯏ, "ꯌꯥꯔꯦꯗ, ꯂꯥꯏ ꯈꯣꯏꯔꯝꯕ ꯁꯥꯕꯕꯨ ꯀꯔꯤꯅꯣ? ꯑꯇꯩ ꯑꯇꯩ ꯂꯥꯏꯒꯤ ꯊꯕꯛ ꯇꯧꯕꯁꯨ ꯅꯠꯇꯕꯁꯤꯗ꯫ ꯌꯥꯔꯦ, ꯌꯨꯝꯗ ꯒ꯭ꯌꯥꯟ ꯇꯥꯅ ꯑꯣꯏꯅ ꯇꯨꯝꯃꯨꯔꯒꯦ" ꯍꯥꯏꯗꯅ ꯀꯨꯂꯆꯟꯗ꯭ꯔꯁꯨ ꯃꯌꯨꯝꯗ ꯆꯪꯈ꯭ꯔꯦ꯫ ꯀꯨꯂꯆꯟꯗ꯭ꯔꯅ ꯃꯌꯨꯝꯗ ꯍꯦꯛ ꯌꯧꯈꯤꯕꯒ ꯉꯁꯥꯏ ꯃꯍꯥꯛꯅ ꯊꯥꯗꯣꯛꯂꯝꯕ ꯂꯥꯏꯒꯤ ꯄꯣꯠꯆꯩ ꯃꯌꯥꯝꯁꯤꯡ ꯑꯗꯨ ꯁꯛꯎꯗ꯭ꯔꯕ ꯀꯅꯥꯒꯨꯝꯕ ꯃꯤꯁꯛ ꯑꯃꯅ ꯀꯥꯎꯈꯥꯏꯈꯤꯔꯝꯃꯤ꯫ ꯑꯁꯨꯝꯅ ꯅꯣꯡꯉꯥꯜꯂꯛꯂꯕ ꯃꯇꯝꯗ ꯀꯅꯥꯒꯨꯝꯕ ꯑꯃꯠꯇꯗꯤ ꯂꯥꯏꯒꯤ ꯇꯤꯟꯒꯤ ꯑꯃ ꯑꯃ ꯊꯦꯡꯅꯩ ꯈꯣꯠꯂꯦ ꯍꯥꯏꯕ ꯑꯃꯠꯇꯁꯨ ꯌꯥꯎꯈꯤꯗ꯭ꯔꯤ꯫ ꯇꯁꯦꯡꯅ ꯍꯥꯏꯔꯒꯗꯤ ꯍꯦꯔꯥꯅ ꯁꯥꯟꯅꯔꯤꯕꯗꯣ ꯂꯩꯀꯥꯏꯁꯤ ꯆꯥꯡꯌꯦꯡ ꯇꯧꯔꯤꯕꯅꯤ꯫ ꯑꯗꯨꯒ ꯑꯃꯔꯣꯝꯗꯅ ꯃꯐꯝ ꯖꯒꯥꯁꯤ ꯋꯥꯄꯜ ꯑꯁꯣꯝꯁꯤ ꯋꯦꯇꯤꯡ ꯁꯦꯗꯀ ꯄꯥꯟꯅꯅ ꯂꯩꯔꯤꯕ ꯋꯦꯇꯤꯡ ꯁꯦꯗ ꯑꯁꯤꯁꯨ ꯑꯗꯨꯃꯛ ꯈꯔ ꯃꯈꯩꯗꯤ ꯇꯧꯔꯤꯕꯅꯤ ꯃꯃꯥꯡꯊꯛꯀꯤ ꯃꯇꯝꯗ꯫ ꯑꯗꯨꯕꯨ ꯃꯤ ꯇꯥꯁꯤꯜꯂꯛꯄꯁꯤꯅ ꯃꯔꯝ ꯑꯣꯏꯔꯒ ꯀꯅꯥꯒꯨꯝꯕ ꯑꯃꯠꯇꯁꯨ ꯂꯥꯏꯒꯤ ꯇꯤꯟꯒꯤ ꯑꯃꯠꯇ ꯊꯦꯡꯅꯈꯤꯗ꯭ꯔꯕꯅꯤ꯫ ꯃꯗꯨꯗ ꯍꯦꯔꯥꯅ ꯑꯃꯨꯛꯇꯪꯗꯤ ꯆꯥꯡꯌꯦꯡ ꯇꯧꯒꯦ, ꯈꯨꯜ ꯂꯩꯀꯥꯏꯁꯤꯒꯤ ꯃꯤꯑꯣꯏꯁꯤꯡꯅ ꯀꯤꯕꯁꯤ ꯑꯃꯨꯛꯇꯪꯗꯤ ꯌꯦꯡꯒꯦ ꯍꯥꯏꯗꯅ ꯃꯍꯥꯛꯅ ꯁꯥꯟꯅꯈꯤꯕꯅꯤ꯫ ꯑꯗꯨꯕꯨ ꯍꯧꯖꯤꯛꯇꯤ ꯃꯈꯥ ꯇꯥꯅ ꯍꯦꯔꯥꯅꯁꯨ ꯁꯥꯟꯅꯈꯤꯗ꯭ꯔꯕꯅꯤꯅ ꯀꯔꯤꯒꯨꯝꯕ ꯑꯃꯠꯇꯁꯨ ꯇꯧꯈꯤꯗ꯭ꯔꯦ꯫ ꯂꯩꯀꯥꯏꯒꯤ ꯃꯤꯑꯣꯏꯁꯤꯡ ꯑꯁꯤꯁꯨ ꯑꯌꯨꯛ ꯅꯨꯡꯗꯥꯡꯒꯤ ꯃꯇꯝꯗ ꯆꯠꯊꯣꯛ ꯈꯣꯠꯇꯣꯛꯄ ꯇꯧꯅꯕ ꯃꯇꯝꯗ ꯑꯀꯤꯕ ꯈꯔ ꯈꯔ ꯂꯩꯅꯔꯒꯁꯨ ꯃꯁꯥꯗ ꯀꯩꯁꯨ ꯊꯣꯏꯗꯣꯛꯄ ꯑꯃꯠꯇ ꯇꯧꯔꯛꯈꯤꯗ꯭ꯔꯦ꯫ ꯋꯥꯔꯤ ꯑꯁꯦ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯦ ꯅꯨꯡꯉꯥꯏꯕꯤꯔꯒꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫